ꯄꯨꯝꯅꯃꯛꯄꯨ ꯈꯨꯔꯨꯝꯖꯔꯤ꯫ ꯇꯣꯝ ꯇꯤꯚꯤꯒꯤ The Morning Talk Raising the Voice ꯊꯧꯔꯝꯁꯤꯗ ꯃꯤꯠꯌꯦꯡ ꯇꯥꯕꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯍꯥꯟꯕꯗ ꯃꯅꯤꯄꯨꯔꯗ ꯐꯣꯡꯉꯤꯕ ꯄꯥꯎꯆꯦꯁꯤꯡꯗ ꯃꯔꯨꯑꯣꯏꯕ ꯄꯥꯎ ꯑꯣꯏꯅ ꯑꯍꯥꯟꯕ ꯂꯃꯥꯏꯗ ꯀꯔꯤ ꯀꯔꯝꯕ ꯄꯥꯎꯁꯤꯡ ꯐꯣꯡꯅꯔꯤꯕꯒꯦ ꯍꯥꯏꯕꯗꯨ ꯑꯍꯥꯟꯕꯗ ꯃꯤꯠꯌꯦꯡ ꯇꯥꯃꯤꯟꯅꯁꯤ꯫ ꯂꯝꯖꯤꯡꯕ ꯇꯥꯏꯝꯁꯇ ꯁꯦꯜ ꯀꯥꯏꯊꯣꯛꯈꯤꯕ ꯃꯤꯅꯤꯁꯇꯔ ꯑꯅꯤ ꯈꯛꯇꯗ ꯇꯥꯏꯁꯤꯟꯅꯕꯒꯤ ꯃꯍꯨꯠꯇ ꯁꯤꯑꯦꯝꯁꯨ ꯗꯥꯏꯇ ꯂꯧꯐꯝ ꯊꯣꯛꯏ ꯍꯥꯏꯕ ꯑꯦꯝꯄꯤꯁꯤꯁꯤꯒꯤ ꯆꯤꯐ ꯒꯥꯏꯈꯉꯝꯒꯤ ꯋꯥꯐꯝ ꯌꯥꯝ ꯃꯌꯦꯛ ꯁꯦꯡꯅ ꯑꯍꯥꯟꯕ ꯂꯃꯥꯏꯗ ꯐꯣꯡꯂꯤ꯫ ꯁꯦꯟꯇꯔꯒꯤ ꯌꯦꯡꯂꯒ ꯗꯤꯃꯥꯟ ꯇꯧꯒꯗ꯭ꯔꯥ, ꯅꯠꯇ꯭ꯔꯒ ꯑꯩꯈꯣꯏꯒꯤ ꯗꯔꯀꯥꯔꯒꯤ ꯃꯇꯨꯡ ꯏꯟꯅ ꯗꯤꯃꯥꯟ ꯇꯧꯒꯗ꯭ꯔꯥ ꯍꯥꯏꯕ ꯑꯗꯨꯒꯨꯝꯕ ꯑꯩꯈꯣꯏꯒꯤ ꯖꯥꯗꯨꯃꯅꯤ, ꯁꯤꯑꯦꯁꯑꯣꯒꯤ ꯑꯩꯈꯣꯏ ꯂꯤꯗꯔ ꯑꯃ ꯑꯣꯏꯔꯤꯕ ꯖꯥꯗꯨꯃꯅꯤꯒꯤ ꯋꯥꯐꯝꯁꯨ ꯍꯥꯏꯔꯤꯕꯁꯤ ꯑꯩꯈꯣꯏꯒꯤ ꯃꯤꯇꯣꯞ ꯃꯤꯌꯥꯟꯆꯥ ꯆꯪꯉꯛꯄꯒꯤ ꯋꯥꯐꯝꯅꯤ꯫ ꯑꯗꯨꯒ ꯑꯥꯏꯑꯦꯝꯑꯦꯒꯤ ꯈꯣꯡꯖꯪ ꯁꯧꯒꯠꯇꯨꯅ ꯗꯣꯛꯇꯔꯁꯤꯡꯅ ꯄꯨꯡ 24 ꯊꯕꯛ ꯂꯦꯞꯀꯗꯧꯔꯤ ꯍꯥꯏꯕ ꯑꯗꯨꯒꯨꯝꯕ ꯂꯝꯖꯤꯡꯕ ꯇꯥꯏꯝꯁꯀꯤ ꯍꯦꯗꯂꯥꯏꯟꯁ ꯑꯣꯏꯅ ꯐꯣꯡꯉꯤ꯫ ꯃꯊꯪꯗ ꯁꯉꯥꯏ ꯑꯦꯛꯁꯄ꯭ꯔꯦꯁꯇ ꯍꯧꯖꯤꯛ ꯌꯥꯎꯔꯤꯕ ꯑꯩꯈꯣꯏꯒꯤ ꯑꯍꯥꯟꯕ ꯂꯩꯃꯥꯏꯗ ꯌꯥꯎꯔꯤꯕ ꯃꯔꯨꯑꯣꯏꯕ ꯄꯥꯎꯁꯤ ꯀꯟꯅ ꯍꯣꯠꯅꯔꯤ, ꯅꯥꯀꯟ ꯑꯅꯤꯅ ꯔꯥꯝ ꯃꯥꯙꯕ ꯇꯣꯉꯥꯟ ꯇꯣꯉꯥꯟꯅ ꯎꯅꯈ꯭ꯔꯦ ꯍꯥꯏꯕ ꯍꯧꯖꯤꯛꯀꯤ ꯂꯩꯔꯤꯕ ꯄꯣꯂꯤꯇꯤꯀꯦꯜ ꯀ꯭ꯔꯥꯏꯁꯤꯁꯀꯤ ꯃꯇꯥꯡꯗ ꯌꯥꯝꯅ ꯆꯥꯎꯅ ꯑꯍꯥꯟꯕ ꯂꯩꯃꯥꯏꯗ ꯃꯔꯨꯑꯣꯏꯕ ꯄꯥꯎ ꯑꯣꯏꯅ ꯐꯣꯡꯂꯤ꯫ ꯑꯗꯨꯒ ꯄꯣꯛꯅꯐꯝꯗ ꯃꯥꯟꯅꯔꯞ ꯇꯧꯕ ꯑꯩꯈꯣꯏꯒꯤ ꯄꯥꯎꯗ ꯅꯥꯀꯜ ꯑꯅꯤꯃꯛꯅ ꯗꯦꯜꯂꯤꯗ ꯂꯣꯕꯤ ꯇꯧꯅꯔꯤ, ꯕꯤꯔꯦꯟ ꯑꯃꯁꯨꯡ ꯕꯤꯁ꯭ꯋꯖꯤꯠꯅ ꯔꯥꯝ ꯃꯥꯙꯕ ꯎꯅꯈ꯭ꯔꯦ ꯍꯥꯏꯕ ꯑꯗꯨꯒꯨꯝꯕ ꯄꯥꯎ ꯑꯃ ꯐꯣꯡꯂꯤ꯫ ꯑꯗꯨꯒ ꯒꯚꯔꯟꯃꯦꯟꯠꯅ ꯍꯥꯔ ꯐꯪꯗꯕꯒꯤ ꯑꯋꯥꯕ ꯀꯣꯛꯍꯟꯅꯅꯕ ꯑꯦꯒ꯭ꯔꯤꯀꯜꯆꯔꯦꯜ ꯄꯣꯂꯤꯁꯤ ꯁꯦꯝꯕ ꯃꯊꯧ ꯇꯥꯏ ꯍꯥꯏꯕ ꯑꯗꯨꯒꯨꯝꯕꯗ ꯑꯩꯈꯣꯏꯒꯤ ꯑꯣꯜ ꯃꯅꯤꯄꯨꯔ ꯄ꯭ꯔꯣꯒ꯭ꯔꯦꯁꯤꯚ ꯐꯥꯔꯃꯔꯁ ꯑꯦꯁꯣꯁꯤꯌꯦꯁꯟꯒꯤ ꯋꯥꯐꯝ ꯑꯃ ꯄꯣꯛꯅꯐꯝꯗ ꯃꯁꯤ ꯀꯣꯠ ꯇꯧꯗꯨꯅ ꯌꯥꯎꯔꯤ꯫ ꯑꯗꯨꯒ ꯃꯊꯪꯗ ꯁꯅꯥ ꯂꯩꯕꯥꯛꯇ ꯑꯍꯥꯟꯕ ꯑꯩꯈꯣꯏ ꯂꯃꯥꯏꯗ ꯌꯥꯎꯔꯤꯁꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯟꯕꯒꯤ ꯆꯥꯏꯅꯄꯨꯡ ꯗꯦꯜꯂꯤꯗ ꯍꯣꯡꯈꯤꯕꯗꯒꯤ ꯃꯍꯩ ꯍꯥꯏꯕ ꯑꯩꯈꯣꯏꯒꯤ ꯃꯅꯤꯄꯨꯔꯒꯤ ꯂꯩꯉꯥꯛꯂꯣꯟ ꯁꯦꯟꯊꯨꯝꯒꯤ ꯈꯣꯡꯆꯠ ꯀꯤꯟꯊꯔꯦ ꯍꯥꯏꯕ ꯑꯗꯨꯒꯨꯝꯕ ꯁꯅꯥ ꯂꯩꯕꯥꯛꯇ ꯌꯥꯝ ꯐꯖꯕ ꯑꯩꯈꯣꯏꯒꯤ ꯀꯦꯞꯁꯟ ꯑꯃꯒ ꯂꯣꯏꯅꯅ ꯃꯔꯨꯑꯣꯏꯕ ꯄꯥꯎ ꯑꯣꯏꯅ ꯐꯣꯡꯉꯤ꯫ ꯑꯗꯨꯒ ꯑꯃꯔꯣꯝꯗ ꯍꯥꯏꯔꯤꯕ ꯁꯅꯥ ꯂꯩꯕꯥꯛꯁꯤꯃꯛꯇꯗ ꯂꯩꯔꯤꯕꯁꯤ ꯃꯥꯔꯆ ꯊꯥ ꯈꯛꯇꯗ ꯄꯋꯥꯔ ꯑꯃꯁꯨꯡ ꯄꯤꯗꯕ꯭ꯂꯤꯎꯗꯤꯅ ꯀ꯭ꯔꯣꯔ 400 ꯀꯥꯏꯈꯤ ꯍꯥꯏꯕ ꯁꯤꯒꯨꯝꯕ ꯁꯅꯥ ꯂꯩꯕꯥꯛꯇ ꯌꯥꯝꯅ ꯃꯔꯨꯑꯣꯏꯕ ꯍꯥꯏꯔꯤꯕ ꯑꯩꯈꯣꯏꯒꯤ ꯄꯥꯎꯁꯤꯃ ꯐꯣꯡꯕ ꯎꯔꯤ꯫ ꯑꯗꯨꯒ ꯃꯊꯪꯗ ꯍꯨꯏꯌꯦꯟ ꯂꯥꯟꯄꯥꯎ, ꯍꯨꯏꯌꯦꯟ ꯂꯥꯟꯄꯥꯎꯗ ꯑꯩꯈꯣꯏꯒꯤ ꯑꯍꯥꯟꯕ ꯂꯩꯃꯥꯏꯗ ꯌꯥꯎꯔꯤꯁꯤ ꯐꯝ ꯃꯨꯟꯅꯗꯨꯅ ꯂꯩꯔꯤꯕꯁꯤ ꯃꯤꯌꯥꯝꯒꯤ ꯏꯟꯇꯔꯦꯁꯇ ꯅꯠꯇꯦ ꯍꯥꯏꯕ ꯑꯦꯝꯄꯤꯁꯤꯁꯤꯒꯤ ꯆꯤꯐ ꯒꯥꯏꯈꯉꯝꯒꯤ ꯋꯥꯐꯝ꯫ ꯑꯗꯨꯒ ꯑꯇꯣꯞꯄ ꯄꯥꯎ ꯑꯃꯗꯅ ꯑꯦꯝꯄꯤꯑꯦꯁ ꯑꯣꯐꯤꯁꯔꯁꯤꯡꯒꯤ ꯑꯆꯨꯝꯕ ꯁꯤꯅꯤꯌꯔꯤꯇꯤ ꯂꯤꯁ ꯁꯦꯝꯗꯕꯒꯤ ꯃꯥꯌꯣꯛꯇ ꯍꯥꯏ ꯀꯣꯔꯠꯇ ꯀꯟꯇꯦꯝ ꯀꯦꯁ ꯐꯥꯏꯜ ꯇꯧꯔꯛꯂꯦ ꯍꯥꯏꯕ ꯑꯗꯨꯒꯨꯝꯕ ꯄꯥꯎ ꯑꯃ ꯑꯩꯈꯣꯏꯅ ꯍꯨꯏꯌꯦꯟ ꯂꯥꯟꯄꯥꯎꯗ ꯌꯥꯎꯕ ꯊꯦꯡꯅꯔꯤ꯫ ꯑꯗꯨꯒ ꯃꯊꯪꯗ ꯅꯍꯥꯔꯣꯜꯒꯤ ꯊꯧꯗꯥꯡꯗ ꯑꯍꯥꯟꯕ ꯂꯩꯃꯥꯏꯗ ꯌꯥꯎꯔꯤꯕ ꯑꯩꯈꯣꯏ ꯃꯔꯨꯑꯣꯏꯕ ꯄꯥꯎꯁꯤ, PMꯅ ꯃꯅꯤꯄꯨꯔ ꯁꯔꯀꯥꯔꯒꯤ ꯂꯤꯗꯔꯁꯤꯞꯇ ꯑꯍꯣꯡꯕ ꯂꯩꯔꯣꯏ ꯍꯥꯏꯅ CMꯅ ꯊꯥꯖꯕ ꯄꯤꯔꯛꯈ꯭ꯔꯦ꯫ ꯉꯁꯤ ꯑꯃꯤꯠ ꯁꯥꯍ ꯎꯅꯒꯅꯤ ꯍꯥꯏꯕꯗꯤ CMꯅ ꯑꯃꯤꯠ ꯁꯥꯍ ꯎꯅꯒꯅꯤ ꯍꯥꯏꯕ ꯑꯗꯨꯒꯨꯝꯕ ꯋꯥꯐꯝ ꯑꯃ ꯑꯩꯈꯣꯏꯒꯤ ꯑꯍꯥꯟꯕ ꯂꯃꯥꯏꯗ ꯍꯦꯗꯂꯥꯏꯟꯁ ꯑꯣꯏꯅ ꯌꯥꯎꯔꯤ꯫ ꯑꯗꯨꯒ ꯑꯇꯣꯞꯄ ꯄꯥꯎ ꯑꯃꯗꯅ ꯆꯍꯤ 5ꯒꯤ ꯑꯊꯤꯡꯕ ꯊꯝꯈ꯭ꯔꯕ MSSN ꯄꯥꯚꯩ ꯐꯥꯔꯝꯗ PMGSYꯒꯤ ꯂꯨꯄꯥ ꯀ꯭ꯔꯣꯔ 75 ꯍꯦꯟꯕꯒꯤ ꯊꯕꯛ ꯄꯤꯊꯣꯛꯂꯝꯂꯦ ꯍꯥꯏꯕ ꯑꯗꯨꯒꯨꯝꯕ ꯑꯇꯣꯞꯄ ꯄꯥꯎ ꯑꯃꯁꯨ ꯑꯩꯈꯣꯏꯒꯤ ꯅꯍꯥꯔꯣꯜꯒꯤ ꯊꯧꯗꯥꯡꯗ ꯌꯥꯎꯔꯤ꯫ ꯑꯗꯨꯒ ꯏꯆꯦꯜ ꯑꯦꯛꯁꯄ꯭ꯔꯦꯁꯇ ꯃꯔꯨꯑꯣꯏꯅ ꯑꯩꯈꯣꯏꯅ ꯄꯟꯖꯅꯤꯡꯉꯤꯁꯤ, ꯂꯨꯆꯤꯡꯕꯁꯤꯡꯒꯤ ꯐꯝ ꯃꯨꯟꯅꯔꯤꯉꯩꯗ ꯑꯣꯚꯔꯗ꯭ꯔꯥꯐ ꯇꯥꯗꯨꯅ ꯃꯤꯌꯥꯝ ꯋꯥꯍꯜꯂꯤꯕꯁꯤ ꯑꯊꯨꯕꯗ ꯁꯣꯜꯚ ꯇꯧꯗ꯭ꯔꯕꯗꯤ ꯈꯣꯡꯖꯪ ꯆꯪꯁꯤꯜꯂꯒꯅꯤ ꯍꯥꯏꯕ CCSK, Committee on Civil Society ꯀꯪꯂꯩꯄꯥꯛꯀꯤ ꯑꯗꯨꯒꯨꯝꯕ ꯋꯥꯐꯝ ꯑꯃ ꯏꯆꯦꯜ ꯑꯦꯛꯁꯄ꯭ꯔꯦꯁꯇ ꯌꯥꯝꯅ ꯃꯌꯦꯛ ꯁꯦꯡꯅ ꯑꯩꯈꯣꯏ ꯌꯥꯎꯔꯤ꯫ ꯑꯗꯨꯒ ꯃꯊꯪꯗ ꯏꯔꯩꯕꯥꯛꯇ ꯌꯥꯎꯔꯤꯕꯁꯤ BJPꯒꯤ ꯅꯦꯁꯅꯦꯜ ꯂꯤꯗꯔ ꯃꯔꯤꯅ ꯁ꯭ꯄꯤꯀꯔ ꯈꯦꯝꯆꯥꯟꯒ ꯋꯥ ꯈꯟꯅꯈ꯭ꯔꯦ꯫ CMꯅ ꯔꯥꯖꯅꯥꯊ, ꯁꯤꯗꯥꯔꯥꯃꯟ, NPPꯅ ꯀꯣꯔꯅꯥꯠꯀ ꯎꯅꯈ꯭ꯔꯦ ꯍꯥꯏꯕ ꯄꯥꯎ ꯑꯃ ꯌꯥꯎꯔꯤ꯫ ꯑꯗꯨꯒ ꯑꯇꯣꯞꯄ ꯑꯃꯗꯅ ꯗꯤꯕꯦꯂꯞꯃꯦꯟꯠ ꯋꯥꯔꯛ ꯌꯪ ꯌꯪ ꯄꯥꯏꯈꯠꯀꯗꯕ ꯃꯇꯝꯗ ꯂꯩꯉꯥꯛ ꯃꯅꯨꯡꯗ ꯐꯝ ꯃꯨꯟꯅꯗꯧꯅ ꯇꯧꯕꯁꯤ ꯃꯤꯌꯥꯝꯒꯤ ꯏꯟꯇꯔꯦꯁ ꯅꯠꯇꯦ ꯍꯥꯏꯕ ꯑꯗꯨꯒꯨꯝꯕ MPCCꯒꯤ ꯑꯩꯈꯣꯏꯒꯤ ꯆꯤꯐꯀꯤ ꯋꯥꯐꯝ ꯑꯃꯁꯨ ꯄꯜꯂꯤ꯫ ꯑꯗꯨꯒ ꯑꯔꯣꯏꯕꯗ ꯗ ꯁꯟꯗꯦ ꯏꯝꯐꯥꯜ ꯐ꯭ꯔꯤ ꯄ꯭ꯔꯦꯁꯇ ꯌꯥꯎꯔꯤꯕꯁꯤ, "Overdraft, Gaikhangam demands high level inquiry, says BJP government instability has compromised development" ꯍꯥꯏꯕ ꯑꯃꯒ, ꯑꯗꯨꯒ ꯑꯇꯣꯞꯄ ꯄꯥꯎ ꯑꯃꯗꯅ "Hospitals to close OPDs on June 17" ꯍꯥꯏꯕ ꯄꯥꯎ ꯑꯃ ꯑꯩꯈꯣꯏꯒꯤ ꯗ ꯁꯟꯗꯦ ꯏꯝꯐꯥꯜ ꯐ꯭ꯔꯤ ꯄ꯭ꯔꯦꯁꯇ ꯌꯥꯎꯔꯤ꯫ ꯍꯥꯏꯔꯤꯕꯁꯤꯡ ꯑꯁꯤꯅ ꯃꯅꯤꯄꯨꯔꯗ ꯐꯣꯡꯂꯤꯕ ꯄꯥꯎꯆꯦꯁꯤꯡꯗ ꯌꯥꯎꯔꯤꯕ ꯑꯩꯈꯣꯏꯒꯤ ꯃꯔꯨꯑꯣꯏꯕ ꯑꯩꯈꯣꯏꯒꯤ ꯄꯥꯎꯁꯤꯡ ꯑꯗꯨꯅꯤ꯫ ꯑꯗꯨ ꯍꯤꯔꯝꯁꯤꯒꯤ ꯃꯇꯥꯡꯗ ꯉꯁꯤ ꯇꯣꯝ TVꯒꯤ The Morning Talk Raising the Voice ꯑꯩꯈꯣꯏꯒꯤ ꯊꯧꯔꯝꯁꯤꯗ ꯂꯦꯡꯁꯤꯟꯕꯤꯗꯨꯅ ꯅꯩꯅꯕꯗ ꯁꯔꯨꯛ ꯌꯥꯕꯤꯒꯗꯧꯔꯤꯕꯁꯤ ꯑꯩꯈꯣꯏꯒꯤ ꯏꯝꯐꯥꯜ ꯐ꯭ꯔꯤ ꯄ꯭ꯔꯦꯁꯀꯤ ꯑꯦꯗꯤꯇꯔ ꯇꯥꯃꯣ ꯄ꯭ꯔꯗꯤꯞ ꯐꯥꯟꯖꯧꯕꯝꯅꯤ꯫ ꯇꯥꯃꯣꯕꯨ ꯑꯩ ꯇꯔꯥꯝꯅ ꯑꯣꯛꯆꯩ꯫ ꯇꯥꯃꯣ, ꯑꯩꯈꯣꯏꯒꯤ ꯂꯩꯔꯤꯕ ꯑꯩꯈꯣꯏꯒꯤ ꯄꯣꯂꯤꯇꯤꯀꯦꯜ ꯀ꯭ꯔꯥꯏꯁꯤꯁꯁꯤ ꯍꯧꯖꯤꯛ ꯄꯥꯎ ꯈꯔꯗꯁꯨ ꯍꯥꯏꯅꯔꯤꯗꯨꯅꯤ, ꯃꯅꯤꯄꯨꯔꯗꯒꯤ ꯆꯥꯏꯅꯄꯨꯡꯁꯦ ꯗꯦꯜꯂꯤꯗ ꯍꯣꯡꯈ꯭ꯔꯦ ꯍꯥꯏꯗꯅ꯫ ꯍꯥꯟꯅ ꯁ꯭ꯋꯥꯏꯗ ꯁꯨꯝ ꯇꯧꯅꯔꯝꯕꯗꯤ ꯍꯧꯖꯤꯛ ꯁ꯭ꯋꯥꯏꯗ ꯌꯥꯔꯛꯇꯗꯅ ꯑꯥꯗ ꯌꯧꯈꯤꯕꯒꯤ, ꯑꯥꯗ ꯌꯧꯅꯔꯒ ꯂꯣꯕꯤ ꯇꯧꯅꯕ, ꯁꯦꯟꯇ꯭ꯔꯦꯜ ꯂꯤꯗꯔꯁꯤꯡ ꯎꯅꯕꯒꯤ ꯀꯟꯅ ꯆꯠꯊꯔꯤ꯫ ꯃꯁꯤ ꯂꯣꯏꯕ ꯅꯥꯏꯔꯣꯏꯗꯧꯔꯤ ꯍꯥꯏꯇꯥꯔꯦ꯫ ꯁ꯭ꯋꯥꯏꯁꯤꯗ ꯁꯝꯂꯞꯅ ꯂꯥꯛꯏꯕ ꯇ꯭ꯔꯦꯟ ꯗꯤꯕꯦꯂꯞꯃꯦꯟ ꯍꯥꯏꯇꯥꯔꯦ, ꯄꯣꯂꯤꯇꯤꯀꯦꯜ ꯗꯤꯕꯦꯂꯞꯃꯦꯟꯁꯤꯗ ꯇꯥꯃꯣꯒꯤ ꯑꯣꯏꯕ ꯋꯥꯈꯜꯂꯣꯟ ꯈꯤꯇꯪ ꯇꯦꯟꯅ ꯊꯝꯕꯤꯌꯨ꯫ ꯁꯤ ꯃꯇꯥꯡꯁꯤ ꯌꯥꯝ ꯌꯥꯝ ꯅꯨꯡꯉꯥꯏꯇꯕ ꯗꯤꯕꯦꯂꯞꯃꯦꯟ ꯍꯥꯏꯇꯥꯔꯦ꯫ ꯑꯩꯈꯣꯏꯅ ꯑꯃꯔꯣꯝꯗꯅ ꯑꯩꯈꯣꯏ ꯑꯣꯚꯔꯗ꯭ꯔꯥꯐ ꯇꯥꯕꯒꯤ, ꯑꯗꯨ ꯃꯅꯨꯡꯗ ꯂꯤꯗꯔꯁꯤꯞ ꯀ꯭ꯔꯥꯏꯁꯤꯁ ꯂꯩꯕꯒꯤ ꯄꯣꯠꯁꯤꯃꯁꯨ ꯅꯨꯡꯉꯥꯏꯇꯦ꯫ ꯑꯗꯨ ꯅꯨꯡꯉꯥꯏꯇꯕꯗ ꯅꯠꯇꯅ ꯍꯧꯖꯤꯛ ꯁꯝꯗꯥꯏꯅꯕꯒꯤ ꯇꯧꯕ ꯀꯥꯟꯁꯤꯗ ꯑꯩꯈꯣꯏꯅ ꯀꯩꯗꯧꯕꯩꯗꯃꯛꯇ ꯑꯇꯣꯞꯄꯗ ꯃꯤꯇꯣꯞ ꯆꯠꯂꯒ, ꯍꯥꯏꯗꯤ ꯑꯩꯈꯣꯏꯒꯤ ꯀꯩꯅꯣꯁꯤꯗ ꯏꯂꯦꯛꯇꯦꯠ ꯃꯦꯝꯕꯔ ꯃꯌꯥꯝꯁꯤꯅ ꯃꯣꯏꯒꯤ ꯃꯊꯟꯇ ꯁꯦꯇꯜ ꯇꯧꯕ ꯉꯝꯗ꯭ꯔꯒ ꯑꯇꯣꯞꯄ ꯆꯠꯂꯒ ꯀꯩꯗꯧꯕꯩ ꯁꯦꯇꯜ ꯇꯧꯍꯟꯗꯣꯏꯅꯣ ꯍꯥꯏꯕ ꯄꯣꯠꯁꯤ ꯂꯥꯛꯀꯥꯟꯁꯤꯗ ꯑꯩꯈꯣꯏꯒꯤ ꯏꯁꯥꯒꯤ ꯄꯋꯥꯔꯁꯤ ꯗꯥꯏꯂꯨꯠ ꯇꯧꯖꯕꯒꯤ ꯃꯑꯣꯡ ꯆꯪꯉꯤ꯫ ꯑꯩꯈꯣꯏꯒꯤ ꯁꯔꯀꯥꯔꯒꯤ ꯄꯋꯥꯔ, ꯑꯩꯈꯣꯏ ꯒꯚꯔꯟꯃꯦꯟꯠꯀꯤ ꯄꯋꯥꯔ, ꯑꯗꯨꯒ ꯂꯦꯖꯤꯁꯂꯦꯆꯔꯁꯤꯒꯤ ꯄꯋꯥꯔꯁꯤ ꯐꯥꯎꯕ ꯑꯇꯣꯞꯄ, ꯍꯥꯏꯗꯤ ꯏꯂꯦꯛꯁꯟꯁꯨ ꯀꯥꯗꯕ, ꯁꯝꯅ ꯍꯥꯏꯔꯕ ꯔꯥꯝ ꯃꯥꯙꯕ ꯍꯥꯏꯔꯣꯅꯦ, ꯃꯥꯗꯤ ꯏꯂꯦꯛꯁꯟ ꯀꯥꯕ ꯃꯤꯁꯨ ꯅꯠꯇꯦ꯫ ꯀꯩꯗꯧꯕꯩꯗꯅ ꯃꯥꯅ ꯀꯩꯅꯣ ꯇꯧꯗꯣꯏꯅꯣ, ꯑꯗꯨ ꯇꯧ, ꯑꯗꯨ ꯇꯧ ꯇꯥꯛꯇꯣꯏꯅꯣ ꯍꯥꯏꯕ ꯄꯣꯠꯁꯤ ꯂꯥꯛꯀꯥꯟꯁꯤꯗ ꯑꯩꯈꯣꯏꯒꯤ ꯑꯣꯏꯅ, ꯄꯨꯂꯞꯀꯤ ꯑꯣꯏꯅ ꯅꯨꯡꯉꯥꯏꯕ ꯄꯣꯠꯇꯤ ꯅꯠꯇꯦ꯫ ꯁꯤꯁꯤꯗ ꯀꯩꯗꯧꯋꯤ, ꯑꯩꯈꯣꯏꯒꯤ ꯁꯤ ꯉꯁꯥꯏꯒꯤ ꯑꯩꯈꯣꯏꯒꯤ ꯀꯩꯅꯣꯁꯤ ꯏꯂꯦꯛꯇꯦꯠ ꯀꯩꯅꯣꯁꯤ ꯂꯤꯗꯔꯁꯤꯡꯁꯤꯅ ꯄꯋꯥꯔ ꯄꯥꯏꯐꯝ ꯊꯣꯛꯄꯁꯤꯗ ꯅꯣꯟ ꯏꯂꯦꯛꯇꯦꯠ ꯃꯦꯝꯕꯔꯁꯤꯡꯅ ꯑꯩꯈꯣꯏ ꯀꯩꯗꯧꯕꯩ ꯗꯥꯏꯚꯔꯠ ꯇꯧꯔꯛꯏꯅꯣ ꯍꯥꯏꯕ ꯄꯣꯠꯁꯦ꯫ ꯑꯗ ꯃꯣꯏ ꯆꯨꯝꯅꯒꯤ ꯁꯨꯝ ꯋꯥꯔꯤ ꯇꯥꯟꯅꯕꯒꯤ ꯆꯠꯄꯅꯦ ꯍꯥꯏꯅ ꯐꯩ꯫ ꯑꯗ ꯁꯤꯁꯤꯗ ꯅꯪ ꯑꯗꯨ ꯇꯧ, ꯑꯗꯨ ꯇꯧ ꯇꯥꯛꯄꯒꯤ ꯃꯑꯣꯡ ꯇꯧꯁꯜꯂꯛꯑꯒꯗꯤ ꯂꯩꯕꯥꯛꯀꯤ ꯑꯣꯏꯅ ꯏꯀꯥꯏꯅꯤꯡꯉꯥꯏ ꯑꯣꯏꯕ꯭ꯔꯥ ꯍꯥꯏꯅ ꯈꯜꯂꯦ ꯁꯤꯒꯤꯁꯦ꯫ ꯍꯣꯏ, ꯌꯥꯝ ꯐꯖꯕ ꯋꯥꯐꯝ ꯑꯃ ꯑꯩꯈꯣꯏ ꯇꯥꯃꯣ ꯐꯥꯟꯗꯧꯖꯝꯅ ꯊꯝꯕꯤꯔꯤ꯫ ꯍꯥꯏꯕꯗꯤ ꯑꯩꯈꯣꯏꯒꯤ ꯂꯩꯕꯥꯛꯁꯤꯒꯤ ꯏꯁꯨꯗ ꯀꯩꯗꯧꯕꯒꯤ ꯑꯩꯈꯣꯏ ꯁꯦꯟꯇꯔꯗ ꯆꯠꯂꯒ ꯃꯁꯤ ꯁꯟꯗꯥꯏꯅꯔꯨꯗꯣꯏꯅꯣ, ꯀꯩꯗꯧꯕꯒꯤ ꯍꯥꯏꯖꯔꯀꯥꯟꯗ ꯑꯩꯈꯣꯏꯒꯤ ꯂꯩꯕꯥꯛꯀꯤ ꯏꯟꯇꯔꯦꯁꯁꯤ ꯌꯣꯟꯗꯣꯏꯅꯣ ꯍꯥꯏꯕ ꯋꯥꯐꯝꯗꯨꯅꯤ꯫ ꯁ꯭ꯋꯥꯏꯗ ꯌꯥꯔꯒꯗꯤ ꯑꯩꯈꯣꯏ ꯃꯅꯨꯡꯗ ꯑꯗꯨꯝ ꯂꯣꯏꯁꯤꯟꯅꯕ ꯌꯥꯕ꯭ꯔꯥ ꯍꯥꯏꯕꯗꯨꯒꯤ ꯋꯥꯐꯝꯗꯨꯅꯤ꯫ ꯑꯗꯣ ꯇꯥꯃꯣ, ꯍꯧꯖꯤꯛꯀꯤ ꯂꯩꯔꯤꯕ ꯍꯧꯖꯤꯛꯀꯤ ꯑꯣꯚꯔꯗ꯭ꯔꯥꯐ ꯍꯥꯏꯁꯨ ꯄꯟꯕꯤꯔꯤ, ꯑꯗꯨꯒ ꯑꯩꯈꯣꯏꯅ ꯃꯔꯨ ꯑꯣꯏꯅ ꯊꯦꯡꯅꯖꯔꯤꯕ ꯑꯩꯈꯣꯏꯒꯤ ꯄꯥꯎꯗ ꯌꯥꯎꯔꯤꯕ ꯑꯃ ꯁꯅꯥ ꯂꯩꯕꯥꯛꯇ ꯐꯣꯡꯕꯤꯔꯤ ꯍꯥꯏꯇꯥꯔꯦ꯫ ꯃꯁꯤ ꯀꯗꯥꯏ ꯐꯥꯎꯕ ꯃꯥꯅ ꯃꯁꯤ ꯊꯤꯖꯤꯜꯂꯒ ꯐꯣꯡꯉꯛꯄꯅꯣ ꯍꯥꯏꯕꯗꯨꯗꯤ ꯑꯩꯈꯣꯏꯅꯁꯨ ꯁꯕꯖꯦꯛ ꯇꯨ ꯀꯔꯦꯛꯁꯟ, ꯑꯗꯨꯕꯨ ꯌꯥꯎꯔꯛꯑꯕ ꯍꯥꯏꯁꯤꯗꯤ ꯁꯝꯊꯤꯡ ꯀꯩꯒꯨꯝꯕ ꯑꯃ ꯂꯩꯗꯅꯗꯤ ꯃꯁꯤ ꯍꯥꯏꯔꯛꯑꯕꯅꯤ꯫ ꯃꯥꯔꯆ ꯊꯥ ꯈꯛꯇꯗ ꯄꯋꯥꯔ ꯑꯃꯁꯨꯡ PWDꯅ ꯀ꯭ꯔꯣꯔ 400 ꯀꯥꯏꯊꯣꯛꯈꯤ ꯑꯣꯔ ꯀꯥꯏꯈꯤ ꯍꯥꯏꯕꯁꯤ, ꯃꯁꯤꯅ ꯆꯨꯝꯕ ꯑꯣꯏꯔꯒꯗꯤ ꯃꯁꯤ ꯂꯩꯔꯤꯕ ꯏꯁꯨꯁꯤ ꯀꯌꯥꯝ ꯁꯤꯔꯤꯌꯁ ꯑꯣꯏꯗꯣꯏꯅꯣ? ꯃꯁꯤ ꯁ꯭ꯀꯦꯟꯗꯜ ꯑꯃꯗꯨ ꯄꯨꯔꯥ ꯑꯣꯏꯔꯝꯅꯤ꯫ ꯀꯔꯤ ꯑꯦꯛꯁꯟ ꯂꯧꯈꯠꯐꯝ ꯊꯣꯛꯄ? ꯁꯤꯒꯤꯁꯤꯗ ꯃꯥꯒꯤ ꯀ꯭ꯔꯦꯗꯤꯠ ꯂꯤꯃꯤꯠꯇꯨ ꯀꯌꯥꯝ ꯍꯦꯟꯗꯣꯛꯈ꯭ꯔꯦ ꯍꯥꯏꯕ ꯑꯗꯨꯝ ꯂꯩꯔꯦꯕ꯫ ꯍꯧꯖꯤꯛꯄꯨꯗꯤ ꯑꯩꯈꯣꯏ 274 ꯀ꯭ꯔꯣꯔ, 74 ꯀ꯭ꯔꯣꯔꯁꯤ ꯍꯦꯟꯗꯣꯛ ꯂꯩꯔꯦꯅ ꯍꯥꯏꯔꯒ, ꯀꯩꯅꯣ, ꯀ꯭ꯔꯦꯗꯤꯠ ꯂꯤꯃꯤꯠꯁꯤ ꯇꯆ ꯇꯧꯈ꯭ꯔꯕꯅꯦ, ꯑꯣꯚꯔꯗ꯭ꯔꯥꯐ ꯇꯥꯔꯕꯅꯦꯕ꯫ ꯑꯗꯣ ꯇꯥꯔꯤꯁꯤ ꯑꯗꯨꯅ ꯑꯣꯏꯗꯣꯔꯤꯔꯥ? ꯀꯩꯒꯤꯅꯣ PWDꯒꯤ ꯕꯖꯦꯠꯇ ꯀꯌꯥ ꯂꯩꯒꯦ, ꯊꯥꯁꯤ ꯀꯌꯥꯝ ꯀꯥꯏ ꯌꯥꯒꯦ ꯍꯥꯏꯁꯤ ꯀꯨꯞꯅ ꯑꯃꯨꯛꯇꯪ ꯊꯤꯖꯤꯟꯕ ꯑꯃ ꯆꯪꯉꯤ꯫ 400 ꯀ꯭ꯔꯣꯔ ꯀꯥꯏꯊꯣꯛꯑꯝꯃꯦꯅ ꯍꯦꯛꯇ ꯃꯔꯥꯜ ꯂꯩꯕ ꯅꯠꯇꯦ꯫ ꯇꯁꯦꯡꯅ ꯃꯣꯏ ꯗꯔꯀꯥꯔ ꯂꯩꯗꯅ ꯑꯗꯨꯏ ꯊꯥꯒꯤ ꯑꯦꯂꯣꯠꯃꯦꯟ ꯑꯣꯏꯔꯝꯃꯒꯗꯤ ꯃꯣꯏ ꯑꯗꯨꯝ ꯂꯧꯊꯣꯛꯄ ꯀꯩꯁꯨ ꯀꯥꯏꯗꯦ꯫ ꯑꯗꯩꯗ ꯃꯥꯅ ꯂꯧꯊꯣꯛꯐꯝ ꯊꯣꯛꯇꯕ ꯂꯧꯊꯣꯛꯑꯝꯃꯒꯗꯤ, ꯆꯥꯎꯔꯦ꯫ ꯑꯗꯨꯒꯤ ꯃꯊꯛꯇꯁꯨ ꯉꯁꯥꯏ ꯑꯍꯥꯟꯕꯗ ꯀꯩꯁꯨ ꯍꯥꯏꯗꯨꯅꯤ, ꯀꯌꯥꯝ ꯆꯨꯝꯃꯤꯒꯦ ꯄꯥꯎꯁꯦ, ꯀꯥꯏꯗ, ꯀꯗꯥꯏꯗ, ꯀꯔꯤ ꯁꯣꯔꯁꯅꯣ, ꯁꯣꯔꯁꯁꯨ ꯌꯥꯝ ꯀꯟꯅ ꯄꯟꯕ ꯅꯠꯇꯕꯅꯤꯅꯕ꯫ ꯁꯣꯔꯁꯁꯦ ꯑꯩꯈꯣꯏꯅ ꯐꯥꯏꯜꯗꯨ ꯎꯔꯨꯔꯦ, ꯑꯗ ꯌꯥꯎꯔꯛꯄꯅꯦ ꯍꯥꯏꯔꯒꯗꯤ ꯍꯦꯟꯅ ꯁꯤꯔꯤꯌꯁ ꯑꯣꯏꯔꯦ꯫ ꯑꯗꯩ ꯁꯤ ꯁꯨꯝ ꯆꯨꯝꯅ ꯍꯥꯏꯔꯛꯄꯒ ꯑꯣꯏꯔꯒ ꯍꯦꯛꯇ ꯑꯩꯈꯣꯏꯅ ꯌꯥꯝ ꯀꯟꯅ ꯁꯥꯒꯠꯂꯨꯁꯨ ꯌꯥꯗꯦ꯫ ꯆꯨꯝꯃꯥꯏꯅ ꯃꯅꯤꯟ ꯑꯃ ꯂꯩꯔꯦ, ꯃꯩꯈꯨ ꯑꯃ ꯀꯥꯔꯒꯗꯤ ꯃꯩ ꯆꯥꯛꯑꯝꯒꯅꯤ ꯍꯥꯏꯕꯗꯨ ꯑꯗꯨꯝ ꯈꯪꯉꯦ꯫ ꯑꯗꯨꯅ ꯊꯤꯖꯤꯟꯕ ꯑꯃ ꯗꯔꯀꯥꯔ ꯂꯩꯌꯦꯕ꯫ ꯑꯗꯨꯅ ꯑꯩꯈꯣꯏꯒꯤ ꯏꯟꯀ꯭ꯋꯥꯏꯔꯤ ꯇꯧꯅꯤ ꯍꯥꯏꯔꯤꯁꯤꯗ ꯁꯤꯒꯤ ꯄꯦꯔꯥꯃꯤꯇꯔꯁꯤꯗ ꯂꯣꯏ ꯆꯜꯍꯜꯂꯒ ꯑꯃꯨꯛ ꯀꯨꯞꯅ ꯊꯤꯗꯣꯛꯑꯒ ꯀꯥꯏ ꯀꯥꯏꯗꯅꯣ ꯄꯩꯁꯥ ꯍꯣꯔꯛꯏꯁꯦ ꯍꯥꯏꯕꯁꯤ ꯌꯦꯡꯍꯟꯕ ꯑꯃ ꯌꯥꯝ ꯗꯔꯀꯥꯔ ꯂꯩꯕ꯭ꯔꯥ ꯍꯥꯏꯅ ꯈꯜꯂꯤ꯫ ꯑꯣꯀꯦ꯫ ꯍꯥꯏꯔꯤꯕ ꯄꯥꯎꯁꯤꯅ ꯃꯁꯤ ꯑꯆꯨꯝꯕ ꯑꯣꯏꯔꯒꯗꯤ ꯍꯣꯏ, ꯇꯧꯔꯤ ꯄꯣꯠꯇꯨ ꯀꯗꯥꯏꯗ ꯀꯃꯥꯏꯅ ꯍꯦꯜꯂꯤꯕꯅꯣ, ꯀꯌꯥꯝ ꯍꯦꯟꯗꯣꯛꯈ꯭ꯔꯕꯅꯣ ꯍꯥꯏꯕꯗꯨ ꯑꯩꯈꯣꯏ ꯃꯃꯨꯠ ꯇꯥꯅ ꯑꯩꯈꯣꯏ ꯊꯤꯖꯤꯟꯕ ꯑꯃ ꯆꯪꯉꯤ꯫ ꯍꯦꯟꯗꯣꯛꯈ꯭ꯔꯕ ꯅꯠꯇ꯭ꯔꯒ ꯍꯦꯟꯗꯣꯛꯇꯕ꯭ꯔꯥ ꯍꯥꯏꯁꯨ, 400 ꯀ꯭ꯔꯣꯔ ꯂꯧꯔꯒ ꯍꯦꯛꯇ ꯃꯔꯥꯜ ꯂꯩꯕ ꯅꯠꯇꯦꯕ꯫ ꯅꯠꯇꯦꯕ, ꯍꯣꯏ꯫ ꯃꯥꯒꯤ ꯁꯤꯗ ꯑꯦꯟꯇꯥꯏꯇꯜꯃꯦꯟꯗꯨ ꯂꯩꯔꯝꯃꯒꯗꯤ 400 ꯀ꯭ꯔꯣꯔ ꯂꯧꯔꯁꯨ ꯀꯥꯏꯗꯦꯅ꯫ ꯑꯗꯨꯅ ꯌꯦꯡꯊꯣꯛꯄ ꯑꯃ ꯐꯩ, ꯀꯃꯥꯏꯅ ꯇꯧꯗꯅ ꯀꯌꯥꯝ ꯍꯦꯟꯗꯣꯛꯈ꯭ꯔꯦ, ꯑꯗꯣ ꯃꯥꯒꯤ ꯂꯤꯃꯤꯠꯅ ꯀꯌꯥꯅꯣ, ꯑꯗꯨꯒ ꯂꯤꯃꯤꯠꯁꯨ ꯍꯦꯟꯕ꯭ꯔꯥ ꯅꯠꯇ꯭ꯔꯒ ꯀꯩꯅꯣꯁꯤ ꯑꯟꯋꯥꯔꯦꯟꯇꯦꯗ ꯋꯤꯗ꯭ꯔꯣꯋꯦꯜ ꯂꯥꯛꯀ ꯍꯥꯏꯁꯤ ꯆꯞ ꯆꯥꯅ ꯑꯃꯨꯛꯇꯪ ꯏꯟꯀ꯭ꯋꯥꯏꯔꯤ ꯇꯧꯔ ꯌꯦꯡꯊꯣꯛꯄ ꯑꯃ ꯆꯪꯉꯤ꯫ ꯇꯥꯃꯣ, ꯑꯩꯈꯣꯏ ꯅꯍꯥꯔꯣꯜꯒꯤ ꯊꯧꯗꯥꯡꯗ ꯌꯥꯎꯔꯤꯕ ꯑꯩꯈꯣꯏꯒꯤ ꯍꯦꯗꯂꯥꯏꯟꯁꯇ ꯌꯥꯎꯔꯤꯁꯤ, PMꯅ ꯃꯅꯤꯄꯨꯔ ꯁꯔꯀꯥꯔꯒꯤ ꯂꯤꯗꯔꯁꯤꯞꯇ ꯑꯍꯣꯡꯕ ꯂꯩꯔꯣꯏ ꯍꯥꯏꯅ CMꯅ ꯊꯥꯖꯕ ꯄꯤꯔꯛꯈ꯭ꯔꯦ꯫ ꯉꯁꯤ CMꯅ ꯑꯃꯤꯠ ꯁꯥꯍ ꯎꯅꯒꯗꯧꯔꯤ ꯍꯥꯏꯕ ꯑꯃ ꯐꯣꯡꯉꯤ꯫ ꯑꯁꯤꯁꯨ ꯑꯩꯈꯣꯏꯅ ꯑꯇꯣꯞꯄꯗ ꯃꯁꯤꯃꯛ ꯑꯩꯈꯣꯏ ꯍꯥꯏꯕꯗꯤ ꯊꯦꯡꯅꯗ꯭ꯔꯤ ꯍꯥꯏꯇꯥꯔꯦ꯫ ꯅꯍꯥꯔꯣꯜꯒꯤ ꯊꯧꯗꯥꯡꯅꯗꯤ ꯃꯁꯤ ꯍꯣꯏ, ꯂꯤꯗꯔꯁꯤꯞꯇ ꯑꯍꯣꯡꯕ ꯂꯩꯔꯣꯏ ꯍꯥꯏꯕꯒꯤ ꯁꯤ ꯑꯩꯈꯣꯏꯒꯤ PMꯅ ꯊꯥꯖꯕ ꯄꯤꯔꯛꯈ꯭ꯔꯦ ꯍꯥꯏꯕꯁꯤꯃ ꯐꯣꯡꯉꯛꯄꯅꯤ꯫ ꯑꯗꯨꯅ ꯃꯁꯤꯅ ꯀꯗꯥꯏ ꯐꯥꯎꯕ ꯆꯨꯝꯕ, ꯀꯗꯥꯏ ꯐꯥꯎꯕ ꯂꯥꯟꯕ, ꯑꯃꯗꯨꯃꯗꯤ ꯑꯩꯈꯣꯏꯅ ꯁꯕꯖꯦꯛ ꯇꯨ ꯀꯔꯦꯛꯁꯟ ꯊꯝꯕꯤꯔꯒ, ꯂꯩꯔꯤꯕ ꯏꯁꯨꯁꯤꯗ ꯑꯩꯈꯣꯏꯒꯤ, ꯀꯩ ꯍꯥꯏꯅꯤ, PMꯅ ꯏꯟꯇꯔꯚꯤꯟ ꯇꯧꯔꯛꯄꯁꯤ ꯊꯦꯡꯃꯜꯂꯕ꯭ꯔꯥ? ꯅꯠꯇ꯭ꯔꯒꯅ ꯃꯁꯤ ꯃꯇꯝ ꯆꯥꯅ ꯂꯧꯔꯤꯕ꯭ꯔꯥ? ꯅꯠꯇ꯭ꯔꯒ ꯃꯥꯅ ꯂꯧꯔꯛꯄ ꯋꯥꯔꯦꯞꯇ ꯃꯁꯤ ꯑꯩꯈꯣꯏ ꯌꯥꯐꯝ ꯊꯣꯛꯏ, ꯌꯥꯐꯝ ꯊꯣꯛꯇꯦ ꯍꯥꯏꯕꯅꯆꯤꯡꯕ ꯃꯥꯒꯤ PMꯒꯤ ꯔꯣꯜ ꯍꯥꯏꯇꯥꯔꯦ, ꯁ꯭ꯋꯥꯏꯁꯤꯗ ꯀꯗꯥꯏ ꯐꯥꯎꯕ ꯂꯩꯕꯖꯥꯠꯅꯣ ꯍꯥꯏꯕꯁꯤ ꯑꯗꯨꯝ ꯍꯪꯕꯤꯌꯨ꯫ PMꯒꯤ ꯔꯣꯜꯁꯤ ꯑꯩꯈꯣꯏ ꯃꯅꯨꯡꯒꯤ ꯂꯤꯗꯔ ꯃꯌꯥꯝꯗꯨꯗ ꯃꯥꯅ ꯁꯨꯝ ꯄꯥꯎꯇꯥꯛ ꯄꯤꯕꯗ ꯍꯦꯟꯅ ꯀꯩꯁꯨ ꯇꯧꯅꯤꯡꯉꯥꯏ ꯂꯩꯐꯝ ꯊꯣꯛꯄ꯭ꯔꯥ, ꯊꯣꯛꯇꯕ꯭ꯔꯥ ꯍꯥꯏꯅ ꯈꯜꯂꯤ꯫ ꯑꯣꯀꯦ꯫ ꯀꯩꯒꯤꯅꯣ ꯍꯥꯏꯁꯤ ꯅꯛꯄꯥꯛ ꯅꯛꯄꯥꯛ ꯇꯥ ꯂꯩꯔꯦ꯫ ꯁꯤꯗꯩꯁꯤꯗ ꯑꯩꯈꯣꯏ ꯃꯅꯤꯄꯨꯔꯒꯤ ꯄꯣꯂꯤꯇꯤꯛꯁꯁꯤ ꯍꯧꯅꯕꯤ ꯆꯣꯡꯊꯣꯛ ꯆꯣꯡꯁꯤꯟꯒꯤ ꯄꯣꯠꯁꯨ ꯂꯥꯛꯅꯕ ꯌꯥꯏ ꯍꯥꯏꯕꯒꯤ ꯄꯣꯠꯁꯤ ꯆꯞ ꯆꯥꯅ ꯀꯤꯔꯝꯒꯅꯤ ꯑꯗꯨꯝ꯫ ꯍꯣꯏ꯫ ꯀꯩꯅꯣ, ꯁ꯭ꯇꯦꯠ ꯁꯔꯀꯥꯔ ꯃꯥꯡꯖꯗꯣꯏꯅꯤꯅꯕ꯫ ꯑꯗꯨꯅ ꯀꯃꯥꯏꯅ ꯇꯧꯗꯅ ꯃꯣꯏꯁꯨ ꯈꯣꯡꯊꯥꯡ ꯑꯃ ꯈꯪꯉꯝꯃꯣꯏ꯫ ꯑꯗꯨꯅꯕꯨ ꯁꯤꯗꯩꯁꯤꯗ ꯃꯤ ꯊꯥꯔꯛꯇꯅ, ꯔꯥꯝ ꯃꯥꯙꯕ ꯂꯥꯛꯇꯅ ꯃꯤ MLA ꯃꯌꯥꯝꯗꯣ ꯋꯥꯟ ꯕꯥꯏ ꯋꯥꯟ ꯀꯥꯗ ꯀ꯭ꯂꯣꯖ ꯗꯣꯔ ꯃꯤꯇꯤꯡ ꯇꯧꯗꯅ ꯇꯧꯔꯤꯗꯨ ꯃꯣꯏ ꯁꯤꯔꯤꯌꯁ ꯂꯧꯋꯦ ꯄ꯭ꯔꯣꯕ꯭ꯂꯦꯝꯁꯤ ꯐꯥꯎꯕ꯫ ꯀꯩꯅꯣ, ꯏꯂꯦꯛꯁꯟ ꯂꯣꯏꯗ ꯉꯥꯏꯔꯤ꯫ ꯑꯗ ꯃꯣꯏ ꯁ꯭ꯇꯦꯠ ꯌꯥꯝ ꯄꯥꯏꯁꯜꯂꯦꯅ ꯈꯜꯂ ꯀꯥꯟꯁꯤꯗ ꯁ꯭ꯇꯦꯠ ꯑꯃ ꯃꯥꯡꯖꯕꯗꯣ ꯃꯣꯏꯗꯁꯨ ꯃꯥꯡꯖꯩ ꯎꯔꯝꯒꯅꯤ, ꯇꯁꯦꯡꯅ BJPꯒꯤ ꯑꯣꯏꯅ ꯌꯦꯡ ꯀꯥꯟꯁꯤꯗꯕ꯫ ꯃꯥꯅꯦ꯫ ꯑꯗ PM ꯃꯁꯥꯃꯛꯅ ꯌꯥꯝ ꯀꯨꯞꯅ ꯁ꯭ꯇꯗꯤ ꯇꯧꯔꯝꯗꯧꯗꯤ ꯃꯥꯟꯗꯦ ꯁꯤꯒꯤ ꯄ꯭ꯔꯣꯕ꯭ꯂꯦꯝꯁꯦ꯫ ꯑꯗꯣ ꯑꯗꯨꯝ ꯃꯈꯥꯗꯒꯤ ꯐꯤꯗꯕꯦꯛ ꯂꯥꯛꯄꯁꯤꯡꯗꯨꯗꯒꯤ ꯍꯥꯏꯔꯝꯃꯒꯗꯤ, ꯃꯥ ꯍꯥꯏꯔꯤ ꯆꯨꯝꯃꯝꯃꯒꯗꯤ, ꯉꯔꯥꯡ ꯎꯅꯈ꯭ꯔꯦꯒ ꯍꯥꯏꯔꯒꯗꯤ ꯐꯕ, ꯑꯗꯨ ꯎꯅꯈ꯭ꯔꯦ ꯍꯥꯏꯕꯒꯤ ꯄꯥꯎꯗꯤ ꯇꯥꯗꯦ꯫ ꯑꯗꯨꯒ ꯀꯗꯥꯏꯗ ꯂꯧꯔꯛꯏ ꯄꯥꯎꯅꯣ? ꯉꯁꯥꯏ ꯁꯣꯔꯁꯀꯤ ꯄꯣꯠꯇꯨꯃꯁꯨ ꯈꯤꯇꯪ ꯂꯩꯕ꯭ꯔꯥ ꯍꯥꯏꯅ ꯈꯜꯂꯤ꯫ ꯁꯤ ꯄꯥꯎꯁꯤꯗ ꯑꯇꯩꯁꯨ ꯐꯣꯡꯅꯗꯦ꯫ ꯍꯣꯏ꯫ ꯃꯊꯟꯇ ꯐꯣꯡꯕꯅꯤ꯫ ꯐꯣꯡꯉꯒ ꯉꯔꯥꯡ PMꯒ ꯀꯩꯅꯣꯒ ꯑꯩꯈꯣꯏ CM ꯎꯅꯈ꯭ꯔꯦ ꯍꯥꯏꯔꯒꯁꯨ, ꯃꯅꯨꯡꯗ ꯁꯤꯒꯤ ꯀꯔꯤ ꯁꯥꯟꯅꯈꯤ ꯍꯥꯏꯕꯗꯣ꯫ ꯑꯗꯨꯃꯥꯏꯅ ꯍꯥꯏꯕ ꯑꯃ ꯂꯩ꯫ ꯑꯗꯣ ꯎꯅꯈ꯭ꯔꯦ ꯍꯥꯏꯕꯒꯤ ꯄꯥꯎꯁꯨ ꯌꯥꯝ ꯀꯟꯅ ꯌꯥꯎꯗꯦ꯫ ꯁꯨꯝ ꯊꯥꯖꯕ ꯄꯤꯔꯛꯈ꯭ꯔꯦ ꯍꯥꯏꯁꯤꯗ, ꯍꯣꯏ꯫ ꯄꯥꯎꯁꯤ ꯏꯁꯦꯡ ꯁꯦꯡꯗꯕꯒꯤ ꯌꯥꯝꯅ ꯅꯦꯕꯨꯂꯁ ꯑꯣꯏꯕꯒꯤ ꯃꯑꯣꯡ ꯑꯃ ꯆꯪꯉꯤꯗꯅ꯫ ꯆꯞ ꯆꯥꯕꯤ ꯀꯔꯤꯅꯣ ꯈꯪꯗꯣꯛꯑꯒ PMꯅ, ꯍꯣꯏ, ꯑꯩꯈꯣꯏ CMꯒ ꯅꯛꯅꯗꯅ ꯃꯥꯅ ꯊꯥꯖꯕ ꯄꯤꯔꯛꯄ ꯑꯣꯏꯔꯝꯕꯁꯨ ꯌꯥꯏ꯫ ꯍꯣꯏ꯫ ꯑꯗꯨꯒ ꯇꯁꯦꯡꯅ ꯁꯤꯒꯤ ꯐꯤꯕꯝꯁꯤꯗ ꯂꯩꯔꯀꯥꯟꯁꯤꯗꯗꯤ ꯉꯁꯥꯏ ꯅꯥꯄꯥꯛ ꯅꯥꯄꯥꯛ ꯇꯥꯟꯅꯕꯅꯤꯅ, PMꯅꯁꯨ ꯍꯦꯛꯇ ꯌꯥꯗꯧ ꯃꯥꯟꯗꯦ ꯑꯩꯅ ꯈꯟꯕꯗ, ꯍꯥꯏꯔꯛꯑꯦ ꯍꯥꯏꯔꯒꯁꯨꯕ꯫ ꯍꯣꯏ꯫ ꯁꯨꯝ ꯃꯌꯥꯝꯁꯤ ꯌꯥꯅꯕ ꯑꯃ ꯄꯨꯔꯛꯅꯕ, ꯍꯣꯡꯉꯣꯏ ꯀꯥꯏꯅ ꯍꯥꯏꯕꯒꯤ ꯑꯣꯐ the ꯀꯐ ꯔꯤꯃꯥꯔꯛ ꯑꯣꯏꯔꯝꯕꯁꯨ ꯌꯥꯏ꯫ ꯆꯞ ꯆꯥꯕꯤ ꯈꯪꯗ꯭ꯔꯕꯅꯤꯅ ꯁꯤꯗꯗꯤ ꯀꯃꯦꯟ ꯇꯧꯕꯁꯦ ꯌꯥꯝ ꯅꯨꯡꯉꯥꯏ, ꯀꯩꯅꯣ ꯇꯧꯗꯧ ꯃꯥꯟꯗꯦ ꯁꯨꯝ꯫ ꯍꯣꯏ꯫ ꯑꯩꯈꯣꯏꯅ ꯍꯦꯟꯖꯜꯂꯨꯕꯗ ꯌꯥꯝ ꯀꯟꯅ ꯀꯔꯤ ꯍꯥꯏꯔꯤꯅꯣ ꯃꯥ ꯍꯥꯏꯔꯤꯗꯣ, ꯍꯥꯏꯅꯤꯡꯉꯤꯗꯣ ꯅꯣꯏ ꯈꯟꯅꯩꯗꯨ ꯇꯥꯏꯁꯟꯅꯧ ꯀꯥꯏ ꯍꯥꯏꯕꯒꯨꯝꯕ, ꯑꯗꯒꯤ ꯑꯗꯨꯃꯥꯏꯅ ꯍꯥꯏꯔꯛꯄ ꯑꯣꯏꯔꯝꯗꯧ ꯃꯥꯜꯂꯦꯅ ꯈꯜꯂꯒꯗꯤꯕ꯫ ꯍꯣꯏ꯫ ꯑꯃꯗ ꯑꯃꯗ ꯍꯦꯛꯇ ꯃꯤꯆꯪ ꯗꯥꯏꯔꯦꯛ ꯆꯪꯕꯗꯨꯗꯤ ꯀꯩꯅꯣꯗ ꯀꯔꯝꯕꯅ ꯉꯝꯃꯛꯇꯣꯏꯅꯣ ꯈꯪꯗꯕꯅꯤꯅꯕ꯫ ꯑꯗꯨꯃꯥꯏꯅ ꯂꯩꯔꯝꯒꯗꯧ ꯃꯥꯜꯂꯦ ꯑꯩꯅ꯫ ꯍꯣꯏ, ꯏꯁꯝ ꯁꯝꯅ ꯑꯩꯈꯣꯏꯒꯤ ꯃꯁꯥꯗꯗꯤ ꯂꯤꯗꯔꯁꯤꯞꯁꯨ ꯍꯣꯡꯒꯅꯤ ꯍꯥꯏꯕꯗꯤ ꯀꯩꯗꯧꯉꯩꯗꯁꯨ ꯍꯥꯏꯔꯣꯏꯗꯕ ꯋꯥ ꯑꯃ ꯑꯗꯨꯒꯤ ꯃꯑꯣꯡꯁꯨ ꯃꯥꯜꯂꯦ꯫ ꯁꯨꯝ ꯆꯨꯝꯅꯒꯤ ꯁꯨꯝ ꯎꯅꯕ ꯀꯥꯟꯁꯤꯗ ꯎꯅꯔꯝꯃꯒꯗꯤ ꯑꯗꯨꯃꯥꯏꯅ ꯇꯧ, ꯑꯗꯨꯃꯥꯏꯅ ꯁꯨꯝ ꯆꯨꯝꯅ ꯁꯨꯝ, "ꯑꯦ, ꯀꯩꯁꯨ ꯇꯧꯔꯣꯏ, ꯀꯩꯁꯨ ꯇꯧꯔꯣꯏ" ꯀꯥꯏꯅ ꯍꯥꯏꯔꯛꯄꯒꯤ, ꯍꯥꯏꯗ ꯌꯥꯗꯕꯒꯤ ꯍꯥꯏꯕꯒꯤ ꯑꯗꯨꯝ ꯑꯣꯏꯔꯝꯕꯁꯨ ꯌꯥꯏ꯫ ꯑꯣꯀꯦ꯫ ꯇꯥꯃꯣ, ꯃꯊꯪꯗ ꯑꯩꯈꯣꯏꯒꯤ ꯑꯣꯄꯣꯖꯤꯁꯟꯒꯤ ꯃꯥꯒꯤ ꯅꯍꯥꯟꯒꯤ ꯂꯩꯔꯤꯕ ꯍꯧꯖꯤꯛꯀꯤ ꯀ꯭ꯔꯥꯏꯁꯤꯁꯁꯤꯗ ꯉꯔꯥꯡꯁꯤ ꯑꯩꯈꯣꯏꯒꯤ MPCCꯒꯤ ꯆꯤꯐꯁꯨ ꯑꯣꯏꯔꯤꯕ, ꯑꯗꯨꯒ CWCꯒꯤ ꯃꯦꯝꯕꯔꯁꯨ ꯑꯣꯏꯔꯤꯕ, ꯍꯥꯟꯅꯒꯤ ꯃꯤꯅꯤꯁꯇꯔ, ꯍꯥꯟꯅꯒꯤ ꯗꯦꯄꯨꯇꯤ ꯆꯤꯐ ꯃꯤꯅꯤꯁꯇꯔ ꯑꯩꯈꯣꯏꯒꯤ ꯒꯥꯏꯈꯉꯝꯅ ꯔꯤꯑꯦꯛ ꯇꯧꯔꯛꯏ ꯍꯥꯏꯇꯥꯔꯦ꯫ ꯏꯃꯨꯡ ꯃꯅꯨꯡꯒꯤ ꯋꯥꯊꯣꯛꯅ ꯑꯩꯈꯣꯏ ꯂꯩꯕꯥꯛ ꯂꯥꯡꯍꯟꯕꯁꯤ ꯃꯤꯌꯥꯝꯒꯤ ꯏꯟꯇꯔꯦꯁ ꯅꯠꯇꯦ꯫ ꯊꯨꯅ ꯂꯣꯏꯁꯤꯟꯒꯗꯕꯅꯤ, ꯑꯗꯨꯒ ꯃꯁꯤꯗ ꯑꯣꯚꯔꯗ꯭ꯔꯥꯐ ꯇꯥꯏ ꯇꯥꯗꯦ ꯅꯠꯇ꯭ꯔꯒꯅ ꯃꯥꯏ ꯄꯩꯁꯥ ꯀꯥꯏꯊꯣꯛꯏ ꯀꯥꯏꯊꯣꯛꯇꯦ ꯍꯥꯏꯕꯁꯤ ꯉꯔꯥꯡ ꯃꯥꯅ ꯄꯟꯈꯤꯕꯁꯤ, CM ꯍꯥꯏꯕꯗꯤ 2 ꯀ꯭ꯔꯣꯔꯒꯤ ꯑꯕꯚ ꯑꯣꯏꯇꯥꯔꯒꯗꯤ, ꯀ꯭ꯔꯣꯔ 2ꯒꯤ ꯃꯊꯛꯇ ꯀꯥꯏꯕ ꯁꯦꯟ ꯑꯣꯏꯔꯒꯗꯤ CMꯒꯤ ꯅꯣꯂꯦꯖ ꯌꯥꯎꯗꯅ ꯀꯥꯏꯕ ꯌꯥꯗꯦ ꯍꯥꯏꯕ ꯑꯃ ꯃꯥꯒꯤ ꯔꯨꯜꯗ, ꯕꯤꯖꯤꯅꯦꯁ ꯔꯨꯜꯗ ꯌꯥꯎꯔꯒ, ꯂꯦꯚꯦꯜ ꯑꯣꯐ ꯕꯤꯖꯤꯅꯦꯁꯇ ꯌꯥꯎꯔꯒ ꯂꯩꯌꯦꯅ ꯃꯥꯅꯁꯨ ꯄꯨꯊꯣꯔꯛꯏ꯫ ꯑꯗꯨꯅꯗꯤ ꯃꯁꯤ ꯏꯟꯀ꯭ꯋꯥꯏꯔꯤꯁꯤ ꯑꯩꯈꯣꯏꯒꯤ ꯏꯚꯟ CMꯒꯤ ꯃꯊꯛꯇꯁꯨ ꯇꯧꯒꯗꯕꯅꯤ ꯍꯥꯏꯕ ꯑꯗꯨꯒꯨꯝꯕ ꯒꯥꯏꯈꯉꯝꯒꯤ ꯋꯥꯐꯝ ꯌꯥꯎꯔꯤ꯫ ꯑꯗꯨꯒ ꯂꯩꯔꯤꯕ ꯏꯁꯨꯁꯤꯗꯩꯁꯤꯗ ꯑꯩꯈꯣꯏ ꯀꯩ ꯍꯥꯏꯅꯤ, ꯀꯥꯏꯊꯣꯛꯈꯤꯕ ꯁꯦꯟꯁꯤꯡꯁꯤ CMꯅ ꯅꯣꯂꯦꯖ ꯂꯩꯔꯣꯏ ꯍꯥꯏꯕꯁꯤ, ꯃꯁꯤ ꯇꯥꯕ ꯌꯥꯗꯕ ꯋꯥꯐꯝꯅꯤ ꯐꯥꯎ ꯍꯥꯏꯔꯤ ꯍꯥꯏꯇꯥꯔꯦ꯫ ꯑꯗꯨꯅ ꯀꯃꯥꯏꯅ ꯌꯦꯡꯕ ꯌꯥꯏ ꯑꯩꯈꯣꯏꯒꯤ ꯒꯥꯏꯈꯉꯝꯒꯤ ꯔꯤꯌꯦꯛꯁꯟꯁꯤ ꯁ꯭ꯋꯥꯏꯁꯤꯗ ꯑꯩꯈꯣꯏ? ꯁꯤꯒꯤꯁꯤ ꯑꯃꯔꯣꯝꯗ ꯍꯥꯏꯔꯒ ꯌꯥꯝ ꯆꯨꯝꯕ ꯋꯥꯅꯦ꯫ ꯇꯁꯦꯡꯅ ꯍꯧꯖꯤꯛ ꯑꯩꯈꯣꯏ ꯀꯦꯕꯤꯅꯦꯠ ꯁꯤꯁꯇꯦꯝꯅꯤ, ꯑꯩꯈꯣꯏꯒꯤ ꯁꯔꯀꯥꯔ, ꯀꯩꯅꯣ ꯇꯧ, ꯑꯩꯈꯣꯏꯒꯤ ꯁꯤꯒꯤ ꯁ꯭ꯇ꯭ꯔꯛꯆꯔꯁꯤꯐꯥꯎ ꯀꯦꯕꯤꯅꯦꯠꯅ ꯈ꯭ꯋꯥꯏꯗꯒꯤ ꯇꯣꯞꯇ ꯂꯩꯗꯣꯏꯅꯤ, ꯀꯦꯕꯤꯅꯦꯠꯀꯤ ꯃꯀꯣꯛꯇꯨꯅ CM ꯂꯩꯗꯣꯏꯅꯤ꯫ ꯑꯗꯨꯅ ꯀꯦꯕꯤꯅꯦꯠꯀꯤ ꯗꯤꯁꯤꯖꯟ ꯑꯃꯗ CMꯅ ꯈꯪꯗꯕ ꯍꯥꯏꯁꯤꯗꯤ CMꯗꯨ ꯏꯟꯀꯣꯝꯄꯤꯇꯦꯟ ꯑꯣꯏꯕ ꯅꯠꯇ꯭ꯔꯒꯗꯤ ꯑꯣꯏꯔꯔꯣꯏ ꯃꯗꯨꯏꯗꯨꯃ꯫ ꯍꯣꯏ꯫ ꯑꯗꯨꯅ ꯈꯪꯐꯝꯗꯤ ꯊꯣꯛꯑꯦ, ꯁꯨꯃꯥꯏꯅ ꯄꯩꯁꯥ ꯌꯥꯝ ꯆꯠꯈ꯭ꯔꯦ ꯍꯥꯏꯕꯁꯦ꯫ ꯑꯗꯨꯒ ꯆꯠꯈ꯭ꯔꯤꯁꯤꯗ ꯉꯁꯥꯏ ꯑꯇꯩ ꯑꯇꯩ ꯑꯦꯂꯤꯒꯦꯁꯟ ꯂꯥꯛꯏꯕ, 2 ꯀ꯭ꯔꯣꯔꯒꯤ ꯃꯊꯛ ꯑꯣꯏꯔꯒꯗꯤ CM ꯌꯥꯎꯗ ꯌꯥꯗꯦ ꯍꯥꯏꯅ ꯍꯥꯏꯔꯤꯕ꯫ ꯑꯗꯣ ꯈꯕꯔ ꯈꯔꯗꯗꯤ ꯀꯩꯅꯣꯁꯤꯅ, CMꯁꯤꯅ ꯖꯅꯋꯥꯔꯤ 2018ꯗꯒꯤ ꯗꯤ ꯐꯦꯛꯇꯣ ꯐꯥꯏꯅꯥꯟꯁ ꯃꯤꯅꯤꯁꯇꯔꯁꯨ ꯑꯣꯏꯔꯤ꯫ ꯀꯩꯅꯣ, 2 ꯀ꯭ꯔꯣꯔ ꯃꯊꯛ ꯀꯥ ꯌꯥꯗ꯭ꯔꯕꯅꯤꯅ ꯀꯥꯏꯅ ꯍꯥꯏꯅꯕꯁꯨ ꯌꯥꯎꯔꯤ꯫ ꯑꯗꯨꯅ ꯏꯟꯀ꯭ꯋꯥꯏꯔꯤꯁꯤ ꯇꯁꯦꯡꯅ ꯃꯌꯦꯛ ꯁꯦꯡꯅ ꯑꯆꯨꯝꯕ ꯄꯨꯊꯣꯛꯀꯦ ꯍꯥꯏꯔꯒꯗꯤ ꯂꯣꯏꯅꯃꯛ ꯁꯤꯒꯤꯁꯤ ꯆꯠꯍꯟꯕ ꯐꯒꯗ꯭ꯔꯥ ꯍꯥꯏꯅ ꯈꯜꯂꯦ꯫ ꯑꯩꯈꯣꯏꯒꯤ ꯄꯩꯁꯥꯁꯤ ꯆꯠꯂꯝꯕ ꯌꯥꯕ ꯃꯐꯝ ꯃꯌꯥꯝ ꯍꯥꯏꯅꯔꯤ ꯃꯌꯥꯝꯁꯤꯁꯨ, ꯍꯧꯖꯤꯛꯀꯤ ꯍꯥꯏꯔꯤꯕ CMꯁꯤ ꯌꯥꯎꯗ ꯌꯥꯔꯣꯏꯒ ꯍꯥꯏꯁꯤꯁꯨ ꯌꯥꯎꯍꯟꯕꯅ ꯐꯒꯗ꯭ꯔꯥ ꯍꯥꯏꯅ ꯈꯜꯂꯦ꯫ ꯑꯩꯈꯣꯏꯅ ꯇꯁꯦꯡꯅ ꯃꯔꯤ ꯃꯈꯣꯡ ꯊꯤꯗꯣꯛꯑꯒ ꯇꯨꯡꯗ ꯑꯃꯨꯛ ꯍꯟꯅ ꯊꯣꯛꯂꯛꯇꯅ, ꯑꯩꯈꯣꯏꯅ ꯃꯤ ꯑꯃꯗ ꯑꯃꯗ ꯃꯔꯥꯟ ꯁꯤꯕ ꯋꯥ ꯅꯠꯇꯕꯤꯗ ꯇꯨꯡꯗ ꯑꯃꯨꯛ ꯍꯟꯅ ꯊꯣꯛꯍꯟꯗꯅꯕꯒꯤ ꯑꯍꯣꯕ ꯃꯌꯥꯝ ꯃꯦꯜꯍꯧꯒꯦ ꯍꯥꯏꯔꯒꯗꯤ ꯑꯩꯈꯣꯏꯅ ꯇꯁꯦꯡꯅ ꯌꯥꯝ ꯊꯤꯅ ꯀꯨꯞꯅ, ꯀꯩꯅꯣ, ꯃꯔꯥ ꯐꯪꯅ ꯑꯃꯨꯛꯇꯪ ꯈꯪꯗꯣꯛꯄ ꯐꯕ꯭ꯔꯥ ꯍꯥꯏꯅ ꯈꯜꯂꯦ꯫ ꯁꯤꯒꯤꯁꯤ ꯀꯃꯥꯏꯅ ꯇꯧꯅ ꯑꯩꯈꯣꯏꯒꯤ ꯑꯣꯚꯔꯗ꯭ꯔꯥꯐꯁꯤ ꯕꯔꯥꯕꯔ ꯇꯥ ꯂꯩꯔꯤꯅꯣ? ꯑꯣꯚꯔꯗ꯭ꯔꯥꯐ ꯇꯥꯕꯕꯨꯗꯤ ꯀꯩꯁꯨ ꯀꯥꯏꯗꯦ꯫ ꯑꯩꯈꯣꯏꯒꯤ ꯁꯝꯅ ꯍꯥꯏꯔꯒ ꯑꯩꯈꯣꯏꯅ ꯑꯣꯚꯔꯗ꯭ꯔꯥꯐ ꯍꯥꯏꯔꯤꯁꯤ ꯑꯩꯈꯣꯏ ꯀ꯭ꯔꯦꯗꯤꯠ ꯀꯥꯔꯗꯀꯨꯝꯕꯅꯤ꯫ ꯀ꯭ꯔꯦꯗꯤꯠ ꯀꯥꯔꯗꯁꯤ ꯄꯥꯏ ꯀꯥꯟꯁꯤꯗ ꯑꯩꯒꯤ ꯕꯦꯂꯦꯟꯁꯇ ꯂꯩꯖꯕꯗꯒꯤ ꯍꯦꯟꯅ ꯄꯩꯁꯥ ꯂꯧꯊꯣꯛꯄ ꯌꯥꯏ꯫ ꯌꯥꯏ, ꯍꯣꯏ꯫ ꯌꯥꯔꯤꯁꯤ ꯀꯩꯒꯤꯅꯣ ꯍꯥꯏꯗ ꯕꯦꯡꯛꯇꯨꯅ ꯑꯩꯉꯣꯟꯗ ꯊꯥꯖꯕꯒꯤ ꯃꯇꯨꯡ ꯏꯟꯅ ꯑꯩꯒꯤ ꯏꯟꯀꯝꯁꯤ ꯃꯉꯣꯟꯗ ꯑꯍꯥꯟꯕꯗ ꯕꯦꯡꯛꯀꯤ ꯑꯦꯀꯥꯎꯟ ꯍꯥꯡ ꯀꯥꯟꯁꯤꯗ ꯏꯟꯀꯝꯁꯤ ꯀꯌꯥꯅꯣ, ꯊꯥ ꯊꯥꯒꯤ ꯀꯌꯥ ꯂꯩ ꯂꯣꯏ ꯈꯪ ꯀꯥꯟꯁꯤꯗ ꯑꯩꯅ ꯈꯤꯇꯪ ꯍꯦꯟꯅ ꯂꯧꯕꯗꯣ ꯑꯗꯨꯝ ꯃꯊꯟ ꯁꯤꯡꯖꯔꯛꯀꯅꯤ, ꯃꯥꯒꯤ ꯁꯤꯡꯗꯣꯛꯄꯒꯤ ꯀꯦꯄꯥꯁꯤꯇꯤ ꯂꯩ ꯍꯥꯏꯗꯅ ꯑꯗꯨꯝ ꯌꯥꯏꯑꯕ ꯀ꯭ꯔꯦꯗꯤꯠ ꯀꯥꯔꯗ ꯇꯧꯔꯒ꯫ ꯍꯣꯏ꯫ ꯑꯗ ꯑꯩ ꯀ꯭ꯔꯦꯗꯤꯠ ꯂꯤꯃꯤꯠꯁꯤ ꯍꯦꯜꯂꯨꯔꯒꯗꯤ ꯗꯤꯅꯥꯏ, ꯌꯥꯔꯛꯑꯣꯏꯕ ꯃꯥꯅ꯫ ꯃꯥꯅꯦ꯫ ꯃꯥꯅ ꯍꯧꯖꯤꯛ ꯑꯩꯈꯣꯏꯒꯤ ꯇ꯭ꯔꯥꯟꯖꯦꯛꯁꯟꯗꯨ ꯗꯤꯅꯥꯏ ꯇꯧꯔꯛꯀꯅꯦꯕ꯫ ꯑꯗꯨ ꯇꯧ ꯀꯥꯟꯁꯤꯗ, ꯁꯤꯒꯤ ꯗꯤꯀ꯭ꯂꯥꯏꯟ ꯇꯧꯕ ꯀꯥꯟꯁꯤꯗ ꯑꯩꯈꯣꯏꯅ ꯊꯠꯈꯤꯕ ꯁꯤꯕꯨ ꯑꯗꯨꯒ ꯆꯞ ꯃꯥꯟꯅꯕ꯭ꯔꯥ ꯍꯥꯏꯅ ꯈꯜꯂꯦ꯫ ꯍꯧꯖꯤꯛꯀꯤ ꯇꯧꯔꯤꯁꯤꯁꯨ ꯑꯣꯚꯔꯗ꯭ꯔꯥꯐ, ꯑꯩꯈꯣꯏꯅ ꯑꯣꯚꯔꯗ꯭ꯔꯥꯐ ꯇꯧꯖꯕ ꯌꯥꯏ, ꯈꯤꯇꯪ ꯃꯊꯪ ꯊꯥ ꯂꯥꯛꯇꯧꯅꯤ, ꯍꯟꯗꯛ ꯏꯃꯥꯔꯖꯦꯟꯁꯤ ꯂꯩꯔꯦ, ꯄꯩꯁꯥꯁꯤ ꯂꯨꯄꯥ ꯀ꯭ꯔꯣꯔ 100 ꯂꯧꯊꯣꯛꯀꯦ, ꯃꯊꯪ ꯊꯥꯗꯒꯤ ꯁꯤꯡꯗꯣꯛꯅꯕ ꯍꯥꯏ ꯀꯥꯟꯁꯤꯗ ꯑꯩꯈꯣꯏ ꯃꯊꯪ ꯊꯥꯗ ꯑꯗꯨ ꯂꯥꯛꯀꯅꯤ ꯈꯪꯉꯗꯤ ꯕꯦꯡꯛꯅ ꯑꯗꯨꯝ ꯌꯥꯔꯛꯀꯅꯦꯕ꯫ ꯃꯣꯏꯗꯗꯤ ꯑꯣꯚꯔꯗ꯭ꯔꯥꯐ ꯇꯧꯔꯒ ꯃꯣꯏꯗꯤ ꯃꯣꯏ ꯏꯟꯇꯔꯦꯁ ꯂꯥꯛꯀꯗꯧꯅꯤ, ꯃꯣꯏꯗꯤ ꯃꯣꯏ ꯕꯦꯡꯛꯀꯤꯗꯤ ꯀꯥꯟꯅꯖꯔꯤꯅꯤꯅ꯫ ꯑꯣꯚꯔꯗ꯭ꯔꯥꯐ ꯃꯥꯅ ꯂꯣꯟ ꯂꯧꯕꯒꯨꯝꯅꯦꯕ꯫ ꯃꯥꯅꯦ꯫ ꯑꯗꯩꯗ ꯂꯣꯟ ꯂꯧꯕꯁꯤꯗ ꯑꯩꯅ ꯁꯤꯡ ꯉꯝꯃꯣꯏꯗꯧꯕ ꯂꯣꯟ ꯂꯧꯒꯦꯗꯤ ꯌꯥꯔꯣꯏꯕ꯫ ꯌꯥꯔꯣꯏ, ꯍꯣꯏ꯫ ꯑꯗꯨꯒꯤ ꯄꯣꯠꯅꯦ ꯑꯩꯈꯣꯏ ꯑꯣꯚꯔꯗ꯭ꯔꯥꯐ ꯇꯧꯕ ꯍꯥꯏꯁꯦ꯫ ꯑꯩꯈꯣꯏꯅ ꯇꯁꯦꯡꯅ ꯑꯣꯚꯔꯗ꯭ꯔꯥꯐꯇꯤ ꯆꯠꯆꯈ꯭ꯔꯦ, ꯊꯥ ꯊꯥꯒꯤꯁꯨ ꯑꯗꯨꯝ ꯆꯠꯂꯝꯒꯅꯤ, ꯑꯗꯨꯝ ꯂꯩꯔꯝꯒꯅꯤ ꯑꯣꯚꯔꯗ꯭ꯔꯥꯐꯁꯤꯕꯨ, ꯉꯁꯥꯏꯒꯤ ꯀ꯭ꯔꯦꯗꯤꯠ ꯀꯥꯔꯗ ꯁꯤꯖꯤꯟꯅꯕꯒꯤ ꯑꯗꯨꯃꯥꯏꯅ꯫ ꯑꯗꯨꯒ ꯑꯁꯣꯝꯗꯒꯤ ꯑꯣꯚꯔꯗ꯭ꯔꯥꯐ ꯂꯩꯔꯦꯅ ꯀꯛꯊꯠꯂꯛꯏꯁꯤꯅ, ꯃꯥꯅ ꯑꯣꯚꯔꯗ꯭ꯔꯥꯐꯁꯤ ꯍꯦꯟꯃꯟꯈ꯭ꯔꯦ, ꯃꯥꯅ ꯁꯤꯡꯕ ꯉꯝꯕꯒꯤ ꯀꯦꯄꯥꯁꯤꯇꯤ ꯍꯦꯟꯗꯣꯔꯛꯑꯦ ꯍꯥꯏꯕꯒꯤ ꯄꯣꯠ ꯍꯥꯏꯕꯗ ꯊꯤꯡꯉꯛꯄꯅꯤꯅ꯫ ꯑꯗꯣ ꯀꯃꯥꯏꯅ ꯇꯧꯅ ꯁꯤ ꯌꯧꯍꯜꯂꯤꯅꯣ ꯍꯥꯏꯕꯁꯤ ꯀꯨꯞꯅ ꯑꯃꯨꯛ ꯊꯤꯗꯣꯛꯄ ꯐꯕ꯭ꯔꯥ ꯍꯥꯏꯅ ꯈꯜꯂꯤ꯫ ꯍꯣꯏ꯫ ꯍꯥꯏꯔꯤꯕ ꯏꯁꯨꯁꯤ ꯑꯩꯈꯣꯏꯒꯤ ꯁꯦꯟꯁꯤ ꯀꯥꯏꯊꯣꯛꯈ꯭ꯔꯒ CMꯒꯤ ꯅꯣꯂꯦꯖ ꯂꯩꯔꯝꯗꯦ ꯍꯥꯏꯕꯅꯆꯤꯡꯕ ꯑꯗꯒꯤ ꯂꯥꯛꯏꯕ ꯄꯣꯠꯁꯤ, ꯍꯣꯏ, ꯏꯟꯀ꯭ꯋꯥꯏꯔꯤ ꯑꯃꯕꯨꯗꯤ ꯀꯃꯤꯇꯤ ꯑꯃ ꯁꯦꯝꯃꯒ ꯆꯠꯊꯔꯤ꯫ ꯒꯥꯏꯈꯥꯡꯉꯝꯅꯗꯤ ꯃꯗꯨꯃꯛꯁꯨ ꯑꯣꯐꯤꯁꯔ ꯑꯃ, ꯍꯥꯏꯗꯤ ꯑꯣꯐꯤꯁꯔ ꯑꯃꯅ ꯊꯤꯖꯤꯟꯕ ꯍꯥꯏꯁꯦ ꯃꯇꯤꯛ ꯆꯥꯗꯦ꯫ ꯑꯩꯈꯣꯏꯒꯤ ꯔꯤꯇꯥꯌꯔ ꯖꯖ ꯑꯃꯅ ꯖꯨꯗꯤꯁꯤꯌꯦꯜ ꯏꯟꯀ꯭ꯋꯥꯏꯔꯤ ꯇꯧꯍꯟꯅꯤꯡꯉꯤ ꯍꯥꯏꯕꯒꯤ ꯋꯥꯐꯝꯁꯨ ꯄꯨꯊꯣꯔꯛꯏ꯫ ꯑꯗꯣ ꯑꯦꯅꯤꯋꯦ, ꯃꯁꯤ ꯂꯥꯛꯀꯗꯕ ꯋꯥꯐꯝꯅꯤ꯫ ꯍꯧꯖꯤꯛ ꯂꯩꯔꯤꯕ ꯍꯥꯏꯔꯤꯕ ꯁꯦꯟ ꯈꯪꯍꯟꯗꯅ ꯀꯥꯏꯊꯣꯛꯑꯝꯃꯦ ꯑꯣꯔ ꯁꯦꯟ ꯍꯦꯟꯅ ꯀꯥꯏꯊꯣꯛꯑꯝꯃꯦ ꯍꯥꯏꯕ ꯋꯥꯐꯝꯁꯤꯅ ꯑꯁꯦꯡꯕ ꯑꯣꯏꯔꯒꯗꯤ, ꯃꯁꯤ ꯑꯩꯒꯤ ꯋꯥꯈꯜꯗꯗꯤ ꯉꯁꯥꯏꯒꯤ ꯒꯥꯏꯈꯥꯡꯉꯝꯅ ꯍꯥꯏꯔꯤ ꯑꯗꯨꯃꯥꯏꯅ ꯃꯤꯅꯤꯁꯇꯔ ꯑꯃꯅꯤ ꯈꯛꯇ ꯇꯥꯏꯅꯕ ꯅꯠꯇꯅ, ꯍꯣꯜ ꯀꯦꯕꯤꯅꯦꯠꯇꯨꯒꯤ ꯔꯦꯁꯄꯣꯟꯁꯤꯕꯤꯂꯤꯇꯤ ꯃꯁꯤ ꯂꯧꯒꯗꯕꯅꯤ ꯍꯥꯏꯕꯁꯤꯃ ꯃꯌꯥꯝꯅꯁꯨ ꯂꯣꯏꯅ ꯑꯗꯨꯝ ꯌꯥꯅꯔꯕ ꯋꯥꯐꯝꯅꯤ ꯍꯥꯏꯕ ꯇꯥꯔꯦ꯫ ꯑꯗꯣ ꯉꯁꯥꯏꯒꯤ ꯏꯟꯀ꯭ꯋꯥꯏꯔꯤꯁꯦ, ꯁꯝꯅ ꯑꯩꯈꯣꯏ ꯗꯤꯄꯥꯔꯠꯃꯦꯟꯇꯦꯜ ꯏꯟꯀ꯭ꯋꯥꯏꯔꯤ ꯃꯑꯣꯡ ꯇꯧꯗꯣꯔꯤꯕ ꯍꯧꯖꯤꯛ ꯇꯧꯔꯤꯁꯤꯅꯕ꯫ ꯃꯥꯅꯦ꯫ ꯁꯤ ꯅꯠꯇꯕꯤꯗ ꯑꯩꯈꯣꯏꯒꯤ ꯀꯃꯤꯁꯟ ꯑꯣꯐ ꯏꯟꯀ꯭ꯋꯥꯏꯔꯤ ꯑꯦꯛ 1952ꯒꯤ ꯃꯇꯨꯡ ꯏꯟꯅ ꯔꯤꯇꯥꯌꯔ ꯖꯖ ꯅꯠꯇ꯭ꯔꯒ ꯁꯤꯇꯤꯡ ꯖꯖ ꯑꯃ ꯇꯧꯍꯜꯂꯒ, ꯍꯥꯏ ꯀꯣꯔꯠ ꯖꯖꯀꯨꯝꯕ ꯇꯧꯔꯒ, ꯏꯟꯗꯤꯄꯦꯟꯗꯦꯟ ꯄꯥꯋꯔ ꯄꯤꯕꯤꯔꯒ, ꯂꯣꯏꯅꯃꯛ ꯃꯥ ꯀꯧꯅꯤꯡ ꯀꯧꯅꯤꯡ ꯐꯥꯏꯜ ꯀꯧ ꯌꯥꯅꯕꯒꯤ, ꯃꯥꯅꯦ꯫ ꯑꯗꯒꯤ ꯑꯩꯈꯣꯏꯅ ꯑꯦꯀꯥꯎꯟ ꯄꯥꯕ ꯍꯥꯏꯁꯤ ꯌꯥꯝ ꯑꯔꯥꯏꯕ ꯄꯣꯠꯁꯨ ꯅꯠꯇꯦ꯫ ꯑꯗꯨꯅ ꯆꯥꯔꯇꯔ ꯑꯦꯀꯥꯎꯟꯇꯦꯟ, ꯃꯥꯅ ꯊꯥꯖꯖꯕ ꯆꯥꯔꯇꯔ ꯑꯦꯀꯥꯎꯟꯇꯦꯟ ꯇꯧꯔꯒ ꯑꯦꯀꯥꯎꯟ ꯌꯦꯡꯍꯟꯒꯦꯒ ꯍꯥꯏ ꯌꯥꯕꯒꯤ ꯄꯥꯋꯔ ꯄꯤꯊꯣꯛꯄꯤꯕ ꯀꯃꯤꯁꯟ ꯑꯃ ꯇꯧꯍꯟꯕ ꯐꯩꯌꯦꯕ ꯁꯨꯝ꯫ ꯍꯣꯏ, ꯍꯣꯏ꯫ ꯑꯩꯈꯣꯏ ꯆꯨꯝꯅꯒꯤ ꯑꯩꯈꯣꯏꯅ ꯑꯣꯐꯤꯁꯔ ꯑꯃꯅ ꯑꯦꯀꯥꯎꯟ ꯄꯥꯕꯁꯤ ꯍꯥꯏꯗꯤ ꯀꯨꯞꯁꯜꯂꯒꯗꯤ ꯍꯦꯛꯇ ꯑꯔꯥꯏꯕ ꯄꯣꯠ ꯅꯠꯇꯦꯕ꯫ ꯃꯥꯅꯦ꯫ ꯑꯗꯨꯒ ꯀꯝꯄ꯭ꯂꯦꯛꯁ ꯑꯣꯏꯔꯒꯗꯤ, ꯍꯣꯏ꯫ ꯀꯨꯞꯄꯗ ꯅꯠꯇꯅ ꯌꯥꯝ ꯊꯤꯅ ꯀꯝꯄ꯭ꯂꯦꯛꯁ ꯑꯣꯏ, ꯁꯔꯀꯥꯔꯒꯤ ꯑꯦꯀꯥꯎꯟꯁꯤ ꯀꯝꯄ꯭ꯂꯦꯛꯁ ꯑꯣꯏꯗꯣꯏꯅꯤꯅ꯫ ꯍꯣꯏ꯫ ꯑꯗꯨꯅ ꯑꯗꯨꯃꯥꯏꯅ ꯀꯃꯤꯁꯟ ꯑꯣꯐ ꯏꯟꯀ꯭ꯋꯥꯏꯔꯤ ꯑꯦꯛ 1952ꯒꯤ ꯃꯈꯥꯗ ꯀꯃꯤꯁꯟ ꯑꯃ ꯁꯦꯝꯃꯒ, ꯖꯖ, ꯔꯤꯇꯥꯌꯔ ꯖꯖ ꯅꯠꯇ꯭ꯔꯒꯅ ꯁꯤꯇꯤꯡ ꯖꯖ ꯑꯃꯗ ꯄꯤꯊꯣꯛꯑꯒ, ꯖꯨꯗꯤꯁꯤꯌꯦꯜ ꯄꯥꯋꯔ, ꯀꯩꯅꯣꯗ ꯀꯃꯤꯁꯟ ꯏꯟꯀ꯭ꯋꯥꯏꯔꯤ ꯑꯦꯛ 1952 ꯃꯈꯥꯗ ꯐꯣꯔꯝ ꯇꯧꯔꯒꯗꯤ ꯃꯥꯗꯤ ꯀꯣꯔꯠ ꯑꯣꯏꯔꯛꯀꯗꯣꯏꯅꯤ꯫ ꯇꯁꯦꯡꯅ ꯆꯨꯝꯅꯒꯤ ꯏꯟꯀ꯭ꯋꯥꯏꯔꯤ ꯍꯥꯏꯁꯦ ꯀꯣꯔꯠꯀꯤ ꯄꯥꯋꯔ, ꯁꯤꯚꯤꯜ ꯀꯣꯔꯠ ꯑꯃꯒꯤ ꯄꯥꯋꯔ ꯄꯤꯔꯛꯀꯗꯣꯏꯅꯤꯅ꯫ ꯃꯥꯅꯦ꯫ ꯑꯗꯨꯅ ꯃꯥꯅ ꯂꯣꯏ ꯀꯧꯈꯠꯄ, ꯑꯗꯒꯤ ꯁꯃꯟ ꯇꯧꯕ ꯌꯥꯒꯗꯣꯏꯅꯤ, ꯋꯤꯠꯅꯦꯁ ꯑꯣꯏꯅ ꯂꯦꯞꯍꯟ ꯌꯥꯒꯗꯣꯏꯅꯤ꯫ ꯑꯗꯨꯃꯥꯏꯅ ꯇꯧꯔꯀꯥꯟꯗ ꯆꯞ ꯆꯥꯅ ꯃꯔꯤ ꯃꯈꯣꯡ ꯊꯣꯛꯂꯛꯀꯗ꯭ꯔꯥ ꯍꯥꯏꯅ ꯈꯜꯂꯦ ꯑꯩꯗꯤ꯫ ꯍꯣꯏ, ꯑꯩꯈꯣꯏꯒꯤ ꯑꯦꯛꯁ ꯗꯦꯄꯨꯇꯤ CMꯅ ꯍꯥꯏꯈꯤꯕ ꯑꯩꯈꯣꯏꯒꯤ ꯑꯣꯐꯤꯁꯔ ꯑꯃꯅ ꯑꯩꯈꯣꯏꯒꯤ ꯀꯦꯕꯤꯅꯦꯠꯀꯤ ꯃꯊꯛꯇ, ꯀꯦꯕꯤꯅꯦꯠ ꯃꯤꯅꯤꯁꯇꯔꯒꯤ ꯃꯊꯛꯇ ꯊꯤꯖꯤꯟꯕ ꯍꯥꯏꯕꯁꯤ ꯃꯇꯤꯛ ꯆꯥꯗꯦ, ꯔꯤꯇꯥꯌꯔ ꯖꯖ ꯑꯃꯅ ꯃꯁꯤ ꯂꯨꯆꯤꯡꯉꯒ ꯊꯤꯖꯤꯟꯐꯝ ꯊꯣꯛꯏ, ꯑꯣꯔ ꯑꯗꯨꯗꯇꯗ ꯑꯆꯨꯝꯕ ꯐꯪꯒꯅꯤ ꯍꯥꯏꯕ ꯋꯥꯐꯝꯁꯤ ꯈꯟꯅꯕ ꯌꯥꯕ꯭ꯔꯥ ꯍꯥꯏꯕꯗꯨꯅꯤ꯫ ꯃꯇꯥꯡ ꯁ꯭ꯋꯥꯏꯁꯤꯗ ꯚ꯭ꯌꯨꯋꯔꯁꯤꯡ, ꯑꯩꯈꯣꯏ ꯕ꯭ꯔꯦꯛ ꯃꯆꯥ ꯑꯃꯇꯪ ꯂꯧꯖꯒꯦ꯫ ꯕ꯭ꯔꯦꯛꯀꯤ ꯃꯇꯨꯡꯗ ꯑꯇꯣꯞ ꯑꯇꯣꯞꯄ ꯄꯥꯎꯁꯤꯡ ꯑꯃꯨꯛ ꯍꯟꯅ ꯅꯩꯅꯖꯈꯤꯒꯦ꯫ ꯄꯥꯕꯤꯌꯨ, ꯅꯩꯅꯕꯤꯌꯨ, ꯇꯥꯟꯅꯕꯤꯌꯨ, ꯂꯝꯖꯤꯡꯕ ꯇꯥꯏꯝꯁ꯫ ꯃꯈꯜ ꯃꯊꯦꯜꯒꯤ ꯈꯨꯗꯣꯜ, ꯃꯔꯨꯑꯣꯏꯕ ꯄꯥꯎ, ꯂꯣꯀꯦꯜ, ꯅꯦꯁꯅꯦꯜ, ꯏꯟꯇꯔꯅꯦꯁꯅꯦꯜ, ꯁꯥꯟꯅꯕꯨꯡꯒꯤ ꯄꯥꯎꯗꯝ, ꯃꯍꯩꯔꯣꯏꯁꯤꯡꯒꯤꯗꯃꯛ ꯃꯩꯇꯩ ꯃꯌꯦꯛꯇ ꯑꯈꯟꯅꯅ ꯃꯄꯨꯡ ꯐꯥꯔꯕ ꯄꯥꯎꯅꯆꯤꯡꯕ, ꯂꯝꯖꯤꯡꯕ ꯇꯥꯏꯝꯁ, ꯂꯝꯖꯤꯡꯕ ꯇꯥꯏꯝꯁ꯫ ꯏꯁꯥ ꯏꯁꯥꯒꯤ ꯄꯥꯎꯆꯦ ꯊꯥꯗꯔꯤꯕ ꯍꯣꯀꯔꯁꯤꯡꯗ ꯍꯥꯏꯕꯤꯔꯒ ꯂꯧꯕꯤꯕ ꯌꯥꯔꯒꯅꯤ꯫ ꯃꯅꯤꯄꯨꯔꯒꯤ ꯑꯍꯥꯟꯕ private satellite channel Tom TV, Times of Manipur cable TV service ꯑꯊꯨꯕ ꯃꯇꯝꯗ ꯍꯧꯖꯔꯒꯅꯤ꯫ ꯂꯝꯖꯤꯡꯕ ꯒ꯭ꯔꯨꯞꯀꯤ ꯌꯨꯅꯤꯠ ꯑꯃ ꯑꯣꯏꯔꯤꯕ ꯇꯣꯝ TV cable networking ꯁꯔꯚꯤꯁꯀꯤ ꯗꯤꯁꯇ꯭ꯔꯤꯕ꯭ꯌꯨꯇꯔ ꯈꯔꯁꯨ ꯄꯥꯝꯖꯩ꯫ ꯍꯦꯟꯅ ꯑꯀꯨꯞꯄ ꯃꯔꯣꯜꯒꯤꯗꯃꯛ ꯅꯥꯒꯥꯃꯄꯥꯜ ꯔꯤꯝꯁ ꯔꯣꯗ, ꯅꯤꯇ꯭ꯌꯥꯅꯟꯗ ꯇꯦꯝꯄꯜ ꯃꯅꯥꯛꯇ ꯂꯩꯕ ꯂꯝꯖꯤꯡꯕ ꯒ꯭ꯔꯨꯞꯀꯤ ꯀꯣꯔꯄꯣꯔꯦꯠ ꯕꯤꯜꯗꯤꯡ ꯅꯠꯇ꯭ꯔꯒ ꯑꯩꯈꯣꯏꯒꯤ ꯃꯣꯕꯥꯏꯜ ꯅꯝꯕꯔ 8132089758 ꯑꯁꯤꯗ ꯀꯣꯟꯇꯦꯛ ꯇꯧꯕꯤꯔꯛꯎ꯫ ꯈꯨꯗꯣꯡꯆꯥꯕ ꯑꯁꯤ ꯃꯥꯡꯍꯟꯕꯤꯒꯅꯨ꯫ ꯕ꯭ꯔꯦꯛꯀꯤ ꯃꯇꯨꯡꯗ ꯇꯣꯝ TVꯒꯤ The Morning Talk, Raising the Voiceꯇ ꯑꯃꯨꯛ ꯍꯟꯅ ꯇꯔꯥꯝꯅ ꯑꯣꯛꯆꯔꯤ꯫ ꯑꯩꯈꯣꯏꯅ ꯉꯁꯤꯒꯤ ꯊꯧꯔꯝꯁꯤꯗ ꯎꯅꯖꯔꯝꯃꯤꯕ, ꯅꯩꯅꯖꯔꯝꯃꯤꯕ ꯑꯩꯈꯣꯏꯒꯤ ꯃꯤꯁꯛ ꯑꯁꯤ ꯑꯇꯩ ꯀꯅꯥꯁꯨ ꯅꯠꯇꯦ, ꯑꯩꯈꯣꯏꯒꯤ ꯏꯝꯐꯥꯜ ꯐ꯭ꯔꯤ ꯄ꯭ꯔꯦꯁꯀꯤ ꯑꯦꯗꯤꯇꯔ ꯑꯣꯖꯥ ꯄ꯭ꯔꯗꯤꯞ ꯐꯥꯟꯖꯧꯕꯝꯒꯅꯤ꯫ ꯇꯥꯃꯣ, ꯃꯊꯪꯗ ꯑꯩꯈꯣꯏ ꯂꯥꯛꯏꯁꯤ ꯍꯥꯏꯔꯤꯕ ꯏꯁꯨ ꯂꯩꯔꯤꯕ ꯑꯩꯈꯣꯏꯒꯤ ꯂꯩꯕꯥꯛ ꯂꯥꯡꯕꯒꯤ ꯏꯁꯨꯁꯤꯗꯩꯁꯤꯗ ꯑꯩꯈꯣꯏꯒꯤ ꯄꯣꯂꯤꯇꯤꯀꯦꯜ ꯀꯩꯅꯣ ꯈꯛꯇ ꯅꯠꯇꯅ, ꯑꯩꯈꯣꯏꯒꯤ ꯄꯥꯔꯇꯤ ꯈꯛꯇ ꯅꯠꯇꯅ, ꯅꯠꯇ꯭ꯔꯒ ꯑꯩꯈꯣꯏꯒꯤ ꯂꯩꯉꯥꯛꯄꯁꯤꯡ ꯈꯛꯇ ꯅꯠꯇꯅ CSOꯁꯤꯡꯅꯁꯨ ꯍꯧꯖꯤꯛ ꯔꯤꯌꯦꯛ ꯇꯧꯔꯛꯏ ꯍꯥꯏꯇꯥꯔꯦ꯫ ꯗꯤꯐ꯭ꯔꯦꯟ ꯑꯩꯈꯣꯏ CSOꯁꯤꯡ ꯉꯁꯤꯗ ꯌꯥꯎꯔꯤꯕꯁꯤ ꯑꯩꯈꯣꯏꯒꯤ ꯏꯆꯦꯜ ꯑꯦꯛꯁꯄ꯭ꯔꯦꯁꯇ ꯑꯍꯥꯟꯕ ꯂꯃꯥꯏꯗ ꯌꯥꯝ ꯆꯥꯎꯅ ꯌꯥꯎꯔꯤꯕꯁꯤ, ꯂꯨꯆꯤꯡꯕꯁꯤꯡ ꯐꯝ ꯃꯨꯟꯅꯔꯤꯉꯩꯗ ꯑꯣꯚꯔꯗ꯭ꯔꯥꯐ ꯇꯥꯗꯨꯅ ꯃꯤꯌꯥꯝ ꯋꯥꯍꯜꯂꯤꯕꯁꯤ ꯑꯊꯨꯕꯗ ꯁꯣꯜꯚ ꯇꯧꯗ꯭ꯔꯕꯗꯤ ꯈꯣꯡꯖꯪ ꯆꯪꯁꯤꯜꯂꯒꯅꯤ ꯍꯥꯏꯕ ꯑꯩꯈꯣꯏ CCSKꯒꯤ ꯋꯥꯐꯝ ꯑꯃ ꯌꯥꯎꯔꯤ꯫ ꯉꯔꯥꯡꯁꯨ ꯑꯩꯈꯣꯏ ꯑꯗꯨꯝ ꯊꯦꯡꯅꯈꯤ, ꯑꯀꯣꯝ ꯂꯨꯞꯅ ꯑꯗꯨꯗꯤ ꯑꯗꯨꯝ ꯔꯤꯌꯦꯛ ꯇꯧꯔꯛꯄꯁꯨ ꯊꯦꯡꯅꯔꯤ꯫ ꯁ꯭ꯋꯥꯏꯁꯤꯗ CSOꯒꯤ ꯔꯣꯜꯁꯦ ꯑꯩꯈꯣꯏꯅ ꯌꯦꯡꯕ ꯌꯥꯕ꯭ꯔꯥ? ꯀꯗꯥꯏ ꯐꯥꯎꯕ ꯃꯥꯅ ꯑꯩ ꯏꯁꯨꯁꯤꯗ ꯈꯨꯠ ꯊꯤꯡꯖꯤꯜꯂꯀꯥꯟꯗ ꯃꯁꯤ ꯁꯣꯂꯨꯁꯟ ꯑꯃ ꯄꯨꯔꯛꯄꯗ ꯃꯇꯦꯡ ꯄꯥꯡꯒꯗꯕ ꯑꯗꯨꯝꯕꯒꯤ, ꯀꯩ ꯍꯥꯏꯅꯤ, ꯔꯨꯝ ꯂꯩꯕ꯭ꯔꯥ ꯍꯥꯏꯕꯁꯤꯅꯦ ꯑꯩꯉꯣꯟꯗ ꯈꯪꯖꯅꯤꯡꯉꯤ꯫ ꯁꯤꯒꯤꯁꯦ ꯑꯩꯈꯣꯏ ꯄꯩꯁꯥ ꯁꯣꯛꯂꯛꯏꯁꯤ ꯄ꯭ꯔꯖꯥꯒꯤ ꯄꯩꯁꯥꯅꯤ꯫ ꯇꯁꯦꯡꯅ ꯍꯥꯏꯔꯒꯗꯤ ꯑꯩꯈꯣꯏꯅ ꯁ꯭ꯇꯦꯠ ꯑꯦꯛꯖꯤꯀ꯭ꯌꯨꯇꯤꯚꯀꯤ ꯄꯩꯁꯥ ꯂꯨꯄꯥ ꯀ꯭ꯔꯣꯔ 270 ꯃꯥꯡꯍꯜꯂꯝꯃꯦ, ꯃꯥꯡꯍꯜꯂꯝꯃꯦ ꯅꯠꯇ꯭ꯔꯒꯁꯨ ꯑꯣꯚꯔꯗ꯭ꯔꯥꯐ ꯇꯧꯔꯝꯃꯦ꯫ ꯃꯐꯝ ꯈꯪꯗꯅ ꯆꯨꯝꯃꯝꯕꯁꯨ ꯌꯥꯏ, ꯃꯔꯥꯜ ꯂꯩꯔꯝꯗꯕꯁꯨ ꯌꯥꯏ꯫ ꯑꯗꯨꯁꯨ ꯑꯩꯈꯣꯏꯅ ꯀꯔꯤꯅꯣ ꯊꯤꯗꯣꯛꯁꯤꯒꯦꯅ ꯍꯥꯏꯕꯁꯤꯗꯤ ꯍꯥꯏꯐꯝ ꯊꯣꯛꯄ꯭ꯔꯥ ꯍꯥꯏꯅ ꯈꯜꯂꯤ꯫ ꯑꯩꯈꯣꯏ ꯄ꯭ꯔꯖꯥ ꯃꯌꯥꯝꯁꯨ, ꯑꯗꯨ CSOꯅꯁꯨ ꯂꯣꯏꯅꯃꯛꯅ ꯍꯥꯏꯐꯝ ꯊꯣꯛꯄ꯭ꯔꯥ ꯍꯥꯏꯅ ꯈꯜꯂꯤ꯫ ꯇꯁꯦꯡꯅ ꯄꯩꯁꯥꯁꯤ ꯌꯥꯝ ꯁꯦꯟꯐꯝ ꯆꯥꯎꯋꯤ, ꯑꯗꯨꯒ ꯁꯦꯟꯐꯝꯁꯤ ꯍꯥꯏꯗꯤ ꯊꯥꯗꯔꯛꯄ ꯄꯩꯁꯥ ꯃꯐꯝ ꯊꯥꯗꯗꯅ ꯑꯇꯣꯞꯄ ꯆꯠꯂꯝꯃꯒꯗꯤ ꯄ꯭ꯔꯖꯥ ꯃꯌꯥꯝꯒꯤ ꯄꯩꯁꯥꯁꯤ ꯀꯃꯥꯏꯅ ꯇꯧ ꯁꯤꯖꯤꯟꯅꯩꯅꯣ ꯍꯥꯏꯁꯦ ꯍꯪꯐꯝ ꯊꯣꯛꯄ꯭ꯔꯥ ꯍꯥꯏꯅ ꯈꯜꯂꯤ꯫ ꯇꯁꯦꯡꯅ ꯑꯩꯈꯣꯏꯅ ꯌꯦꯡꯉꯨꯔꯒꯗꯤ ꯇꯨꯡꯗ ꯍꯟꯅ ꯌꯦꯡꯉꯨ ꯀꯥꯟꯁꯤꯗ ꯊꯥꯏꯅ ꯑꯆꯧ ꯑꯆꯧꯕ ꯋꯥꯊꯣꯛ ꯊꯣꯛꯈꯤꯕ, ꯏꯟꯗꯤꯌꯥꯒꯤ ꯑꯣꯏꯅ ꯊꯣꯛꯈꯤꯕꯁꯤꯗ ꯕꯣꯐꯣꯔ ꯀꯥꯏꯅ ꯊꯣꯛꯈ꯭ꯔꯤꯁꯦ꯫ ꯕꯣꯐꯣꯔꯒꯤ ꯁ꯭ꯀꯦꯟꯗꯜ ꯂꯩꯀꯥꯟꯁꯤꯗ ꯂꯩꯕꯥꯛ ꯇꯛ ꯇꯛ ꯅꯤꯛꯇꯅ, ꯁꯔꯀꯥꯔ ꯀꯥꯏꯅꯤꯡꯆꯠ ꯅꯤꯛꯇꯅ, ꯑꯗꯨ ꯍꯧꯖꯤꯛ ꯐꯥꯎꯕ ꯔꯦꯄꯨꯇꯦꯁꯟꯁꯤ ꯐꯠꯊꯤꯗꯅ ꯂꯩꯔꯤꯁꯤ 64 ꯀ꯭ꯔꯣꯔꯒꯤ ꯁ꯭ꯀꯦꯟꯗꯜꯅꯤ꯫ ꯀ꯭ꯔꯣꯔ 64 ꯋꯤꯟ ꯆꯗꯥꯏꯗꯅ ꯃꯍꯧꯔꯥꯡ ꯈꯪꯗꯅ ꯃꯥꯡꯍꯜꯂꯦ ꯍꯥꯏꯕꯒꯤ ꯃꯑꯣꯡꯗ ꯂꯧꯔꯝꯕ ꯌꯥꯏ, ꯂꯧꯔꯝꯗꯕ ꯌꯥꯏ ꯇꯧꯅꯔꯒ ꯑꯗꯨꯅꯤ ꯌꯥꯝ ꯇꯧꯔꯤꯁꯦ꯫ ꯑꯗꯣ ꯁꯤꯗꯁꯨ ꯑꯩꯈꯣꯏꯁꯨ 275, 74 ꯀ꯭ꯔꯣꯔꯁ ꯂꯩꯔꯦ꯫ ꯀ꯭ꯔꯣꯔꯁꯤ ꯀꯃꯥꯏꯅ ꯇꯧ ꯁꯤꯖꯤꯟꯅꯈꯤꯔꯤꯅꯣ? ꯃꯥꯡꯍꯟꯈ꯭ꯔꯕ? ꯑꯗꯩ ꯀꯌꯥꯝ ꯃꯣꯏꯅ ꯂꯧꯊꯣꯛꯅꯕ ꯌꯥꯎꯈꯤꯕ꯭ꯔꯥ ꯀꯩꯁꯤ ꯄ꯭ꯔꯖꯥꯅ ꯍꯪꯐꯝ ꯊꯣꯛꯄ ꯀꯣꯏꯁꯟ ꯍꯥꯏ ꯈꯜꯂꯦ꯫ ꯍꯦꯛ ꯇꯨꯃꯤꯟꯅ ꯅꯝꯁꯤꯟꯅ ꯊꯝꯍꯟꯈꯤꯗꯅꯕꯒꯤ ꯃꯌꯥꯝꯁꯤ ꯚꯣꯏꯁ ꯔꯦꯁ ꯇꯧꯔꯒ ꯑꯩꯈꯣꯏꯅ ꯁꯤ ꯄꯨꯊꯣꯔꯛꯑꯣ, ꯌꯦꯡꯅꯤꯡꯉꯤ, ꯌꯦꯡꯗ ꯌꯥꯔꯣꯏ ꯍꯥꯏꯅ ꯀꯟꯅ ꯅꯝꯁꯤꯟꯕꯁꯤ ꯐꯔꯣꯏ ꯈꯜꯂꯤ꯫ ꯃꯔꯥꯟ ꯀꯔꯤꯝ ꯂꯩꯔꯝꯗꯕꯁꯦ ꯇꯁꯦꯡꯅ ꯑꯩꯈꯣꯏꯅ ꯊꯥꯏꯅ ꯌꯦꯡꯀꯥꯟꯗ ꯑꯩꯈꯣꯏ ꯑꯃꯨꯛꯀꯁꯨ ꯃꯅꯤꯄꯨꯔꯒꯤ ꯌꯦꯡꯀꯥꯟꯁꯤꯗ ꯋꯥꯍꯦꯡꯕꯝ ꯅꯤꯄꯥ ꯃꯆꯥꯅ ꯆꯤꯐ ꯃꯤꯅꯤꯁꯇꯔ ꯑꯣꯏꯔꯀꯥꯟꯗ ꯑꯣꯚꯔꯗ꯭ꯔꯥꯐꯁꯤ ꯌꯥꯝ ꯆꯥꯎ ꯆꯥꯎ ꯇꯥꯗꯅ ꯀꯩꯅꯣ, ꯒꯣꯔꯃꯦꯟ ꯑꯦꯝꯄ꯭ꯂꯣꯌꯤ ꯃꯌꯥꯝꯁꯤ ꯇꯣꯂꯣꯞꯁꯤ ꯊꯥ 6 6ꯀꯤ ꯇꯣꯂꯣꯞꯀ ꯐꯪꯗꯅ ꯇꯧ ꯌꯥꯝ ꯋꯥꯅꯈꯤꯗꯅ꯫ ꯑꯗ ꯍꯌꯦꯡ ꯇꯣꯂꯣꯞ ꯐꯪꯗꯣꯔꯦ ꯀꯥꯏꯅ ꯕꯦꯡꯛꯇ ꯄꯩꯁꯥ ꯂꯥꯛꯑꯦ ꯀꯥꯏ ꯍꯥꯏꯗ ꯑꯍꯤꯡꯗꯒꯤ ꯀ꯭ꯌꯨꯒ ꯂꯤꯡꯅꯗꯅ ꯇꯧꯅ ꯃꯌꯥꯝꯗꯣ ꯑꯩꯈꯣꯏ ꯅꯤꯡꯁꯤꯡꯉꯤꯗꯅ꯫ ꯍꯣꯏ, ꯍꯣꯏ꯫ ꯑꯗꯣ ꯁꯤ ꯇꯧꯀꯥꯟꯁꯤꯗ ꯃꯌꯥꯝꯅ ꯑꯗꯩꯗ ꯅꯨꯡꯉꯥꯏꯅ ꯋꯥꯅꯔꯒꯁꯨ ꯑꯗꯨꯝ ꯁꯥꯎꯅꯗ꯭ꯔꯤꯁꯤ ꯀꯩꯅꯣ ꯍꯥꯏꯗ ꯇꯧꯔꯤꯕ ꯃꯑꯣꯡꯗ ꯀꯃꯥꯏꯅ ꯇꯧꯕ ꯑꯣꯚꯔꯗ꯭ꯔꯥꯐ ꯇꯥꯔꯛꯏꯅꯣ ꯍꯥꯏ ꯀꯥꯟꯁꯤꯗ ꯐꯤꯐ ꯄꯦ ꯀꯃꯤꯁꯟ ꯂꯥꯛꯀꯥꯟꯁꯤꯗ ꯁꯦꯟꯇ꯭ꯔꯦꯜ ꯁꯔꯀꯥꯔꯒꯤ ꯑꯦꯝꯄ꯭ꯂꯣꯌꯤ ꯃꯌꯥꯝ ꯇꯣꯂꯣꯞ ꯆꯥꯎꯈ꯭ꯔꯦ, ꯁ꯭ꯇꯦꯠ ꯁꯔꯀꯥꯔꯁꯨ ꯄꯤꯗ ꯌꯥꯔꯣꯏꯅ ꯄ꯭ꯔꯖꯥ ꯃꯌꯥꯝꯅ ꯍꯧꯔꯛꯄꯗꯒꯤ ꯍꯦꯛ ꯄꯤꯊꯣꯛꯑꯦꯅ ꯄꯩꯁꯥ ꯂꯩꯇꯅ ꯄꯩꯁꯥ ꯄꯤꯊꯣꯛꯑꯦ ꯍꯥꯏꯔꯨꯕꯗꯤ ꯑꯣꯚꯔꯗ꯭ꯔꯥꯐ ꯇꯥꯕꯅꯤꯅ꯫ ꯇꯥꯕꯁꯤꯗ ꯃꯥꯒꯤ ꯃꯦꯂꯥꯐꯥꯏꯇꯤ ꯌꯥꯎꯗ꯭ꯔꯦ, ꯇꯁꯦꯡꯅ ꯃꯌꯥꯝꯒꯤ ꯇꯣꯂꯣꯞ ꯄꯤꯕ ꯇꯧꯕꯅꯤ, ꯑꯗꯣ ꯋꯥꯃꯤꯟꯅꯁꯦ ꯍꯥꯏ ꯀꯥꯟꯁꯤꯗ ꯃꯌꯥꯝ ꯋꯥꯔꯁꯨ ꯋꯥ ꯈꯥꯡꯃꯤꯟꯅꯩꯕ꯫ ꯁꯤꯁꯨ ꯑꯗꯨꯝ ꯑꯣꯏꯔꯝꯃꯒꯗꯤꯁꯨ ꯃꯌꯥꯝꯅ ꯅꯨꯡꯉꯥꯏꯇꯦ ꯇꯧꯅꯨ, ꯈꯔ ꯆꯦꯛꯁꯤꯜꯂꯨ ꯍꯥꯏꯕꯗꯤ ꯍꯦꯟꯅ ꯍꯥꯏꯔꯣꯏꯕ꯫ ꯅꯠꯇꯗꯅ ꯄꯩꯁꯥꯁꯤ ꯑꯣꯚꯔꯗ꯭ꯔꯥꯐ ꯇꯥꯔꯀꯥꯟꯁꯤꯗ ꯁꯤꯖꯤꯟꯅꯔꯣꯏꯗꯧꯕ ꯃꯑꯣꯡ ꯁꯤꯖꯤꯟꯅ ꯂꯩꯔꯝꯃꯦ, ꯅꯠꯇ꯭ꯔꯒ ꯄꯔꯁꯣꯅꯦꯜꯂꯤ ꯃꯣꯏ ꯄꯩꯁꯥꯁꯦ ꯌꯦꯟꯊꯣꯛꯅ ꯂꯩꯔꯝꯃꯦ ꯀꯥꯏ ꯍꯥꯏꯔꯒꯗꯤ ꯁꯥꯎꯐꯝ ꯊꯣꯛꯑꯦꯕ꯫ ꯑꯗꯨꯅ ꯑꯩꯈꯣꯏꯅ ꯍꯧꯖꯤꯛ ꯍꯧꯖꯤꯛꯇꯤ ꯆꯞ ꯆꯥꯅ ꯈꯪꯗ꯭ꯔꯤ, ꯀꯃꯥꯏꯅ ꯇꯧꯅ ꯇꯧꯔꯤꯅꯣ, ꯑꯣꯚꯔꯗ꯭ꯔꯥꯐꯁꯦ ꯀꯃꯥꯏꯅ ꯇꯥꯔꯤꯅꯣ ꯁꯤ꯫ ꯍꯣꯏ꯫ ꯑꯗ ꯈꯪꯒꯦ, ꯄꯨꯊꯣꯔꯛꯑꯣ ꯍꯥꯏꯕꯁꯤꯗꯤ ꯍꯥꯏꯐꯝ ꯊꯣꯛꯄ꯭ꯔꯥ ꯍꯥꯏꯅ ꯈꯜꯂꯤ, CSOꯁꯨ ꯍꯥꯏꯐꯝ ꯊꯣꯛꯑꯦ, ꯑꯗꯨꯒ ꯄ꯭ꯔꯖꯥꯁꯨ ꯍꯥꯏꯐꯝ ꯊꯣꯛꯄ꯭ꯔꯥ ꯍꯥꯏꯅ ꯈꯜꯂꯤ꯫ ꯍꯣꯏ꯫ ꯇꯥꯃꯣ, ꯃꯊꯪꯗ ꯑꯩꯈꯣꯏꯒꯤ ꯃꯁꯤ ꯏꯟꯗꯤꯌꯥ ꯄꯨꯝꯕꯒꯤ ꯑꯣꯏꯅ ꯍꯧꯖꯤꯛꯇꯤ ꯑꯍꯥꯟꯕꯗ ꯋꯦꯁ ꯕꯦꯡꯒꯜ ꯈꯛꯇꯗ ꯂꯩꯔꯝꯕ ꯏꯁꯨꯁꯤ ꯍꯧꯖꯤꯛꯇꯤ ꯑꯦꯀ꯭ꯔꯣꯁ ꯗ ꯀꯟꯇ꯭ꯔꯤ ꯁꯟꯗꯣꯔꯛꯇꯅ, ꯏꯚꯟ ꯃꯅꯤꯄꯨꯔꯗ ꯑꯩꯈꯣꯏꯒꯤ ꯏꯟꯗꯤꯌꯟ ꯃꯦꯗꯤꯀꯦꯜ ꯑꯦꯁꯣꯁꯤꯌꯦꯁꯟ ꯃꯅꯤꯄꯨꯔ ꯆꯦꯞꯇꯔꯅ ꯉꯁꯤꯗꯒꯤ ꯍꯧꯔꯒ ꯍꯌꯦꯡ ꯐꯥꯎ 24 ꯑꯋꯥꯔꯁ ꯍꯥꯏꯇꯥꯔꯦ, ꯁꯤꯡꯁꯦ ꯍꯥꯏꯔꯒ ꯏꯃꯔꯖꯦꯟꯁꯤ ꯁꯔꯚꯤꯁ ꯅꯠꯇꯅ, ꯅꯠꯇ꯭ꯔꯒ ꯏꯟꯗꯣꯔ ꯄꯦꯁꯦꯟ ꯅꯠꯇꯅ ꯑꯇꯣꯞꯄ ꯁꯔꯚꯤꯁꯁꯤꯡꯁꯤ ꯂꯦꯞꯄꯅꯤ ꯍꯥꯏꯕ ꯑꯗꯨꯒꯨꯝꯕꯒꯤ ꯑꯩꯈꯣꯏꯒꯤ ꯀꯩ ꯍꯥꯏꯅꯤ, IMAꯒꯤ ꯋꯥꯐꯝ ꯑꯃ ꯇꯥꯃꯣꯒꯤ ꯑꯩꯈꯣꯏꯒꯤ ꯏꯝꯐꯥꯜ ꯐ꯭ꯔꯤ ꯄ꯭ꯔꯦꯁꯇ ꯁꯦꯟꯇꯦꯟꯁꯁꯨ ꯉꯁꯤ ꯆꯥꯎꯅ ꯌꯥꯎꯔꯤ ꯍꯥꯏꯇꯥꯔꯦ꯫ ꯏꯁꯨꯁꯤ ꯃꯁꯤ ꯑꯩꯈꯣꯏ ꯃꯅꯤꯄꯨꯔꯗꯗꯤ ꯍꯣꯏ ꯑꯍꯥꯟꯕꯁꯨ ꯅꯠꯇ꯭ꯔꯦ, ꯃꯁꯤ ꯃꯅꯤꯄꯨꯔꯗꯗꯤ ꯌꯥꯝ ꯊꯣꯛꯈ꯭ꯔꯦ ꯍꯥꯏꯇꯥꯔꯦ꯫ ꯑꯩꯈꯣꯏꯒꯤ ꯗꯣꯛꯇꯔꯁꯤꯡꯗ, ꯃꯦꯗꯤꯀꯦꯜ ꯁ꯭ꯇꯥꯐꯁꯤꯡꯗ, ꯑꯩꯈꯣꯏ ꯃꯦꯗꯤꯀꯦꯜ ꯄ꯭ꯔꯣꯐꯦꯁꯟꯁꯤꯡꯗ ꯈꯨꯠ ꯊꯥꯕꯁꯤ ꯌꯥꯝ ꯇꯣꯏꯅ ꯊꯣꯛꯏ꯫ ꯑꯗꯣ ꯍꯧꯖꯤꯛꯃꯛꯁꯨ ꯃꯗꯨꯒꯤ ꯃꯇꯤꯛ ꯆꯥꯕ ꯄꯣꯂꯤꯁꯤ ꯍꯥꯏꯒꯗ꯭ꯔꯥ, ꯔꯨꯜꯁ ꯍꯥꯏꯒꯗ꯭ꯔꯥ, ꯂꯩꯇꯕꯅ ꯃꯔꯝ ꯑꯣꯏꯔꯒ ꯃꯁꯤ ꯑꯗꯨꯝ ꯃꯁꯤꯒꯤ ꯑꯋꯥꯕꯁꯤ ꯊꯦꯡꯅꯔꯤ꯫ ꯉꯁꯤꯗꯤ ꯋꯦꯁ ꯕꯦꯡꯒꯜꯗ ꯊꯦꯡꯅꯕꯗꯨ ꯏꯟꯗꯤꯌꯥ ꯄꯨꯝꯕꯗ ꯁꯟꯗꯣꯔꯛꯑꯒ ꯍꯧꯖꯤꯛ ꯁꯤꯒꯨꯝꯕꯒꯤ ꯂꯣ ꯑꯃ ꯂꯩꯒꯗꯕꯅꯤ ꯍꯥꯏꯕꯒꯤ ꯈꯣꯜꯂꯥꯎꯁꯤ ꯀꯟꯅ ꯂꯥꯎꯅꯔꯤ ꯍꯥꯏꯇꯥꯔꯦ꯫ ꯑꯗꯨꯅ ꯇꯥꯃꯣꯒꯤ ꯃꯤꯠꯌꯦꯡ ꯑꯝꯇꯪ ꯁ꯭ꯋꯥꯏꯗ ꯊꯝꯕꯤꯌꯨ꯫ ꯁꯤꯁꯦ ꯑꯩꯈꯣꯏꯁꯨ ꯌꯥꯝ ꯇꯣꯏꯅ ꯊꯣꯛꯅ ꯂꯩꯕ ꯄꯣꯠꯅꯤ꯫ ꯑꯩꯈꯣꯏ ꯎ ꯂꯩꯔꯦꯅ꯫ ꯃꯥꯅꯦ꯫ ꯍꯥꯏꯗꯅ ꯗꯣꯛꯇꯔ ꯐꯨꯔꯝꯃꯤ, ꯗꯣꯛꯇꯔ ꯇꯥꯏꯅꯕꯒꯤ ꯍꯣꯁꯄꯤꯇꯥꯜꯗ ꯅꯨꯡ ꯊꯥꯖꯤꯜꯂꯤ, ꯁꯤ ꯇꯧꯕ ꯄꯣꯠꯁꯨ ꯂꯩꯗꯅ꯫ ꯑꯗꯣ ꯃꯔꯥꯟꯁꯦ ꯑꯩꯗꯤ ꯑꯅꯤꯃꯛꯇ ꯈꯔ ꯈꯔ ꯂꯩꯅꯕ꯭ꯔꯥ ꯍꯥꯏꯅ ꯈꯜꯂꯤ꯫ ꯇꯁꯦꯡꯅ ꯄꯦꯁꯦꯟ ꯃꯌꯥꯝꯗꯁꯨ ꯍꯦꯟꯖꯜꯂꯤ, ꯃꯣꯏꯁꯨ ꯍꯣꯁꯄꯤꯇꯥꯜꯗ ꯃꯤ ꯁꯤꯕ ꯍꯥꯏꯁꯤ ꯑꯗꯨꯝ ꯍꯧꯅꯁꯥꯅꯤ ꯍꯥꯏꯇꯥꯔꯦ꯫ ꯍꯣꯏ꯫ ꯂꯣꯏꯅ ꯀꯟ ꯉꯝꯄꯣꯟꯇꯦ꯫ ꯂꯥꯛꯏ ꯃꯌꯥꯝꯗꯣ, ꯂꯥꯛꯄ ꯃꯌꯥꯝꯗꯨꯁꯨ ꯁꯤꯔꯝꯗꯥꯏ ꯂꯥꯛꯄ ꯃꯤꯁꯨ ꯗꯃꯥ ꯌꯥꯎꯔꯤ꯫ ꯗꯃꯥ ꯌꯥꯎꯔꯤ, ꯍꯣꯏ꯫ ꯑꯗꯨꯃꯥꯏꯅ ꯇꯧꯕ ꯀꯥꯡꯕꯨ ꯑꯃꯁꯨ ꯌꯥꯎꯔꯤ꯫ ꯑꯗꯨ ꯅꯠꯇꯕꯤꯗ ꯔꯦꯟꯁꯝ ꯇꯥꯟꯅꯕꯒꯤ ꯃꯑꯣꯡꯗ ꯈꯤꯇꯪ ꯁꯣꯏꯈ꯭ꯔꯦ ꯍꯥꯏꯔꯒ ꯄꯩꯁꯥ ꯂꯧꯍꯧꯔꯤ ꯇꯧꯕꯒꯤ ꯃꯑꯣꯡ ꯑꯃꯁꯨ ꯆꯪꯕ ꯈꯔꯁꯨ ꯌꯥꯎꯋꯦ ꯑꯗꯨꯝ꯫ ꯌꯥꯎꯋꯤ, ꯍꯣꯏ꯫ ꯑꯗꯨ ꯅꯠꯇꯕꯤꯗ ꯑꯩꯈꯣꯏ ꯍꯣꯁꯄꯤꯇꯥꯜ ꯂꯣꯝ ꯁꯥꯏꯠꯇꯁꯨ ꯗꯣꯛꯇꯔ ꯃꯌꯥꯝꯁꯤ ꯂꯩꯔꯝꯗꯕ, ꯖꯨꯅꯤꯌꯔ ꯉꯥꯛꯇ, ꯃꯣꯏꯒꯤ ꯁꯥꯇ꯭ꯔ ꯉꯥꯛꯇꯅ ꯄꯥꯟꯅꯍꯜꯂꯝꯃꯒ, ꯁꯤꯅꯤꯌꯔ ꯗꯣꯛꯇꯔ ꯇꯥꯒꯗꯧꯗꯨꯅ ꯃꯌꯨꯝꯗ ꯂꯩꯊꯣꯛꯄꯅꯤ ꯈꯪꯗꯦ, ꯇꯨꯝ ꯂꯩꯊꯣꯛꯄꯅꯤ ꯈꯪꯗꯦ, ꯂꯥꯛꯇꯕꯅꯤ ꯈꯪꯗꯦ, ꯅꯠꯇ꯭ꯔꯒ ꯄ꯭ꯔꯥꯏꯚꯦꯠ ꯄ꯭ꯔꯦꯛꯇꯤꯁ ꯇꯧꯗꯅ ꯑꯇꯣꯞꯄ ꯆꯠꯈꯤꯕꯅꯤ ꯈꯪꯗꯦ, ꯍꯦꯛ ꯇꯧꯔꯤꯉꯩꯗ ꯄꯦꯁꯦꯟ ꯂꯥꯛꯀꯥꯟꯁꯤꯗ, ꯑꯉꯥꯡ ꯃꯌꯥꯝ ꯊꯦꯡꯅ ꯀꯥꯟꯁꯤꯗ, ꯀꯩꯅꯣ, ꯈꯨꯠꯂꯣꯏꯗꯕꯒꯤ ꯍꯩꯍꯧꯗꯕ ꯌꯥꯎꯕꯁꯨ, ꯑꯗꯨꯝꯕꯁꯨ ꯌꯥꯎꯔꯝꯒꯅꯤ꯫ ꯃꯥꯅꯤ꯫ ꯑꯗꯒꯤ ꯑꯟꯗꯔ ꯄ꯭ꯔꯦꯁꯔꯁꯨ ꯂꯩꯔꯝꯒꯅꯤ꯫ ꯃꯤ ꯑꯉꯥꯡ ꯑꯦꯛꯁꯄꯤꯔꯤꯌꯦꯟꯁ ꯂꯩꯇꯕꯗꯨꯗ ꯑꯅꯥꯕ ꯔꯨꯝ ꯂꯥꯛꯑꯒꯗꯤ ꯀꯤꯁꯨ ꯀꯤꯔꯝꯒꯅꯤ ꯍꯤꯗꯥꯛ ꯊꯥꯕꯁꯨ꯫ ꯍꯣꯏ꯫ ꯑꯗꯨꯃꯥꯏꯅ ꯇꯧꯗꯅ ꯄ꯭ꯔꯣꯕ꯭ꯂꯦꯝ ꯊꯣꯛꯏ ꯃꯌꯥꯝꯁꯦ ꯑꯅꯤꯃꯛꯇ ꯁꯤꯗꯁꯨ ꯏꯟꯀ꯭ꯋꯥꯏꯔꯤ ꯑꯆꯧꯕ ꯑꯃ ꯇꯧꯔꯒ, ꯀꯩꯅꯣꯗꯤ ꯃꯅꯤꯄꯨꯔꯗꯁꯨ ꯊꯣꯛ ꯂꯩꯔꯦ, ꯑꯗꯨꯒ ꯑꯇꯩ ꯂꯝ ꯕꯦꯡꯒꯣꯜ ꯊꯣꯛꯏꯁꯨ ꯑꯩꯅ ꯍꯟꯗꯛ ꯃꯔꯛꯁꯤ ꯌꯦꯡꯉꯀꯥꯟꯁꯤꯗ ꯑꯇꯩꯗꯁꯨ ꯌꯥꯝ ꯇꯣꯏꯅ ꯊꯣꯛꯄ ꯄꯣꯠ ꯑꯣꯏ ꯂꯩꯔꯝꯃꯤ꯫ ꯁꯤꯒꯤ ꯍꯣꯁꯄꯤꯇꯥꯜꯗ ꯇꯥꯏꯅꯕ, ꯑꯗꯨꯒ ꯄꯦꯁꯦꯟꯒ ꯗꯣꯛꯇꯔꯒ ꯃꯌꯥꯝ ꯌꯥꯅꯗꯕꯁꯦ꯫ ꯗꯣꯛꯇꯔꯁꯤꯗ ꯑꯩꯈꯣꯏꯒꯤ ꯍꯥꯏꯁꯤꯅ ꯉꯁꯥꯏ ꯑꯦꯛꯁꯄꯤꯔꯤꯌꯦꯟꯁ ꯗꯣꯛꯇꯔ, ꯗ꯭ꯌꯨꯇꯤ ꯇꯥꯔꯤꯕ ꯗꯣꯛꯇꯔ ꯃꯌꯥꯝꯁꯤ ꯂꯩꯔꯝꯗ꯭ꯔꯒ, ꯃꯈꯥ ꯂꯩꯕ ꯖꯨꯅꯤꯌꯔ ꯗꯣꯛꯇꯔ ꯃꯌꯥꯝꯅ ꯂꯩꯔꯝꯃꯒ, ꯄ꯭ꯔꯣꯕ꯭ꯂꯦꯝꯁꯤ ꯍꯦꯟꯅ ꯍꯦꯟꯅ ꯂꯨꯁꯜꯍꯟꯕꯒꯤ ꯄꯣꯠꯁꯦ ꯌꯥꯝ ꯇꯣꯏꯅ ꯊꯣꯛꯑꯦꯕ꯫ ꯑꯗꯨꯅ ꯁꯤꯒꯤꯁꯤ ꯀꯃꯥꯏꯅ ꯇꯧꯗꯅ ꯁꯣꯜꯕ ꯇꯧꯗꯒꯦ ꯍꯥꯏꯁꯤ, ꯍꯟꯗꯛꯀꯤ ꯏꯔꯥꯡ ꯊꯣꯛꯏꯉꯩꯁꯤꯗ ꯇꯥꯟꯖꯥ ꯑꯃ ꯂꯧꯔꯒ ꯑꯩꯈꯣꯏꯁꯨ ꯐꯖꯅ ꯊꯤꯖꯤꯜꯍꯧꯕ ꯐꯩ꯫ ꯑꯗꯨꯒ ꯗ꯭ꯌꯨꯇꯤ ꯇꯥꯀꯥꯟꯗ ꯂꯩꯇ ꯌꯥꯔꯣꯏ꯫ ꯑꯗꯨꯒ ꯗ꯭ꯌꯨꯇꯤ ꯀꯩꯅꯣꯁꯦ, ꯄꯦꯁꯦꯟ ꯃꯌꯥꯝꯗꯨꯁꯨ ꯂꯝ ꯍꯦꯜꯂꯒꯗꯤ, ꯑꯗꯨꯒ ꯂꯣ ꯆꯂꯥꯏꯅꯤ, ꯂꯣꯒꯤ ꯃꯇꯨꯡ ꯏꯟꯅ, ꯀꯩꯅꯣ, ꯄꯦꯅꯥꯜꯇꯤ ꯄꯤꯅꯤ ꯍꯥꯏꯕꯁꯦ ꯑꯅꯤꯃꯛꯁꯤꯗ ꯆꯞ ꯆꯥꯅ ꯈꯪꯍꯟꯕ ꯑꯃ ꯗꯔꯀꯥꯔ ꯂꯩꯕ꯭ꯔꯥ ꯈꯜꯂꯤ꯫ ꯅꯥꯀꯟ ꯑꯃꯠꯇꯗ ꯂꯣꯏ ꯃꯤꯆꯪ ꯆꯪꯕ ꯅꯠꯇꯕꯤꯗ꯫ ꯍꯣꯏ꯫ ꯑꯔꯥꯟꯕꯁꯦ ꯅꯥꯀꯟ ꯑꯅꯤꯃꯛꯇ ꯌꯥꯎꯅꯔꯦꯕ ꯁꯨꯝ꯫ ꯑꯗꯨꯅ ꯍꯧꯖꯤꯛ ꯂꯥꯛꯏꯕ ꯋꯥꯐꯝꯁꯦ ꯑꯗꯨꯅ ꯑꯩꯈꯣꯏꯒꯤ ꯑꯁꯤꯒꯨꯝꯕ ꯃꯦꯗꯤꯀꯦꯜ ꯄ꯭ꯔꯣꯐꯦꯁꯅꯦꯜꯗ ꯊꯕꯛ ꯇꯧꯔꯤꯕꯁꯤꯡꯁꯤꯒꯤ ꯁꯦꯐꯇꯤꯒꯤꯗꯃꯛꯇ ꯁꯝ ꯅꯣꯔꯝꯁ ꯈꯔ ꯍꯥꯏꯇꯥꯔꯦ, ꯑꯣꯜ ꯏꯟꯗꯤꯌꯥ ꯆꯠꯅꯕ ꯌꯥꯕ ꯑꯃ ꯁꯦꯝꯕꯒꯤ ꯑꯗꯨꯒꯨꯝꯕ ꯔꯥꯏꯠ ꯇꯥꯏꯝꯗꯨ ꯑꯣꯏꯔꯕ꯭ꯔꯥ ꯍꯥꯏꯕꯗꯨꯅꯤ ꯃꯁꯤ꯫ ꯑꯗꯨꯅ ꯗꯣꯛꯇꯔꯁꯨ ꯁꯣꯛ ꯌꯥꯔꯣꯏ, ꯗꯣꯛꯇꯔ ꯊꯕꯛ ꯇꯧꯗ꯭ꯔꯁꯨ ꯌꯥꯔꯣꯏ꯫ ꯑꯅꯤꯃꯛꯁꯤ ꯍꯥꯏꯕ ꯑꯃ ꯗꯔꯀꯥꯔ ꯂꯩꯌꯦꯕ꯫ ꯃꯥꯅꯦ꯫ ꯑꯗꯨꯅ ꯀꯃꯥꯏꯅ ꯇꯧꯅ ꯇꯧꯗꯒꯦ, ꯄ꯭ꯔꯥꯏꯚꯦꯠ ꯄ꯭ꯔꯦꯛꯇꯤꯁ ꯇꯧꯕꯁꯤ ꯁꯔꯀꯥꯔꯒꯤ ꯇꯣꯂꯣꯞ ꯆꯥ ꯂꯩꯕ ꯀꯥꯡꯕꯨꯅ ꯇꯧ ꯌꯥꯔꯣꯏ ꯍꯥꯏꯕꯅꯤ ꯈꯪꯗꯦ, ꯅꯠꯇ꯭ꯔꯒ ꯇꯧ ꯇꯥꯔꯒꯁꯨ ꯁꯣꯝꯗ ꯁꯣꯝꯒꯤ ꯗ꯭ꯌꯨꯇꯤ ꯁꯣꯛꯍꯟ ꯌꯥꯔꯣꯏ ꯍꯥꯏꯕꯒꯤ ꯃꯑꯣꯡ ꯑꯃꯁꯨ ꯊꯝꯕ꯫ ꯑꯗꯩ ꯑꯁꯣꯝꯗꯁꯨ ꯄꯦꯁꯦꯟꯇꯨꯅ ꯑꯃ ꯑꯣꯏꯒꯦ ꯑꯃ ꯑꯣꯏꯒꯦ, ꯍꯣꯁꯄꯤꯇꯥꯜ ꯇꯥꯏꯅ ꯌꯥꯔꯣꯏ, ꯗꯥꯛꯇꯔ ꯇꯥꯏꯅ ꯌꯥꯔꯣꯏ, ꯅꯣꯏꯅ ꯊꯧ ꯅꯠꯇꯦ ꯇꯧꯅꯦꯒ ꯍꯦꯛꯇ ꯀꯩꯅꯣꯝ ꯁꯣꯏꯍꯜꯂꯦꯅ ꯈꯜꯂꯒꯅ ꯄꯨꯂꯤꯁꯇ ꯀꯝꯄ꯭ꯂꯦꯟ ꯇꯧ꯫ ꯑꯩꯈꯣꯏ ꯀꯝꯄ꯭ꯂꯦꯟ ꯃꯦꯀꯥꯅꯤꯖꯝ ꯁꯦꯝꯃꯒꯕ, ꯑꯗꯨꯒ ꯃꯥ ꯍꯥꯏꯕ ꯃꯣꯏ ꯀꯝꯄ꯭ꯂꯦꯟ ꯃꯌꯥꯝ ꯆꯨꯝꯃꯒꯗꯤ ꯑꯦꯛꯁꯟ ꯂꯧꯅꯤ ꯍꯥꯏꯕꯒꯤ ꯄꯣꯠꯁꯤ ꯊꯝꯃꯒ, ꯃꯤ ꯑꯃꯅ ꯍꯦꯛꯇ ꯂꯣꯁꯦ ꯃꯈꯨꯠꯇ ꯄꯥꯏꯁꯤꯟ ꯌꯥꯔꯣꯏ꯫ ꯄꯦꯁꯦꯟ ꯑꯣꯏꯒꯦ ꯑꯣꯏꯕ ꯃꯤ ꯁꯤꯕ ꯍꯣꯁꯄꯤꯇꯥꯜꯗ ꯌꯨꯝꯗ ꯃꯤ ꯁꯤꯕꯗꯩꯗꯤ ꯍꯣꯁꯄꯤꯇꯥꯜꯗ ꯃꯤ ꯁꯤꯕꯅ ꯃꯁꯤꯡ ꯌꯥꯝꯃꯝꯒꯅꯤ, ꯇꯁꯦꯡꯅ ꯍꯥꯏꯔꯒ꯫ ꯁ꯭ꯀꯨꯜꯗ ꯃꯤ ꯁꯤꯕ, ꯑꯗꯒꯤ ꯑꯣꯐꯤꯁꯇ ꯃꯤ ꯁꯤꯕ, ꯑꯇꯩꯗꯤ ꯑꯣꯐꯤꯁꯇ ꯃꯤ ꯁꯤꯕꯗꯒꯤꯗꯤ ꯍꯣꯁꯄꯤꯇꯥꯜꯗ ꯁꯤꯕꯅ ꯌꯥꯝꯐꯝ ꯊꯣꯛꯄꯅꯤ꯫ ꯑꯅꯥꯕ ꯉꯥꯛꯇꯅꯤ ꯄꯣꯔꯛꯏꯗꯨꯕꯣ꯫ ꯍꯣꯏ꯫ ꯑꯗꯨꯅꯤ, ꯑꯗꯣ ꯑꯅꯥꯕꯁꯦ ꯑꯔꯨꯕ ꯑꯣꯄꯔꯦꯁꯟ ꯇꯧꯒꯗꯧꯕ, ꯇꯔꯃꯤꯅꯦꯜ, ꯁꯤꯔꯝꯗꯥꯏꯗ ꯍꯣꯁꯄꯤꯇꯥꯜ ꯄꯨꯍꯧꯗ ꯌꯥꯗꯦ ꯍꯥꯏꯅ ꯄꯨꯔꯛꯄ ꯀꯥꯡꯕꯨꯁꯨ ꯌꯥꯎꯔꯝꯒꯅꯤ꯫ ꯌꯥꯎꯗꯕ ꯅꯠꯇꯦ꯫ ꯑꯗꯨ ꯁꯤꯕ ꯍꯥꯏꯁꯤ ꯑꯗꯨꯝ ꯅꯦꯒ꯭ꯂꯦꯛꯇꯤ ꯇꯧꯕ ꯅꯠꯇ꯭ꯔꯒꯗꯤ ꯑꯗꯨꯝ ꯊꯣꯛꯄ ꯌꯥꯕ ꯄꯣꯠꯅꯦ ꯍꯥꯏꯁꯤ ꯈꯪꯉꯒ ꯄꯦꯁꯦꯟ ꯃꯌꯥꯝꯗꯣ ꯈꯪ ꯇꯥꯕ ꯁꯨꯝ꯫ ꯍꯣꯏ꯫ ꯇꯥꯃꯣ, ꯑꯩꯈꯣꯏꯒꯤ ꯄꯣꯛꯅꯐꯝꯗ ꯃꯔꯨꯑꯣꯏꯅ ꯑꯍꯥꯟꯕ ꯂꯩꯃꯥꯏꯗ ꯌꯥꯎꯔꯤꯕ ꯑꯩꯈꯣꯏ ꯒꯚꯔꯟꯃꯦꯟꯠꯅ ꯍꯥꯔ ꯐꯪꯗꯕꯒꯤ ꯑꯋꯥꯕ ꯀꯣꯛꯍꯟꯅꯕ ꯑꯦꯒ꯭ꯔꯤꯀꯜꯆꯔꯦꯜ ꯄꯣꯂꯤꯁꯤ ꯁꯦꯝꯕ ꯃꯊꯧ ꯇꯥꯏ ꯍꯥꯏꯕ ꯑꯗꯨꯒꯨꯝꯕ ꯑꯣꯜ ꯃꯅꯤꯄꯨꯔ ꯄ꯭ꯔꯣꯒ꯭ꯔꯦꯁꯤꯚ ꯐꯥꯔꯃꯔꯁ ꯑꯦꯁꯣꯁꯤꯌꯦꯁꯟꯒꯤ ꯋꯥꯐꯝ ꯑꯃ ꯑꯍꯥꯟꯕ ꯂꯩꯃꯥꯏꯗ ꯃꯁꯤ ꯌꯥꯎꯔꯤ꯫ ꯏꯁꯨꯁꯤ ꯑꯅꯧꯕꯗꯤ ꯅꯠꯇ꯭ꯔꯦ, ꯍꯥꯔ ꯐꯪꯗꯕꯒꯤ ꯏꯁꯨꯁꯤ ꯏꯀꯨꯏ ꯀꯨꯏꯗ꯭ꯔꯤꯉꯩꯗꯁꯨ ꯌꯥꯝ ꯋꯥꯅ, ꯍꯧꯖꯤꯛ ꯃꯃꯥꯡ ꯆꯍꯤ ꯍꯥꯏꯕ ꯇꯥꯔꯦ, ꯇꯧꯈꯤꯕꯒꯤ ꯑꯗꯨꯝꯕ ꯏꯁꯨ ꯂꯩꯈ꯭ꯔꯦ꯫ ꯑꯗꯒꯤꯗꯤ ꯍꯥꯔ ꯂꯧꯕ ꯆꯠꯂꯨꯔꯀꯥꯟꯗ ꯍꯥꯔ ꯄꯤꯒꯗꯧꯕ ꯃꯐꯝꯗꯨꯗ ꯂꯩꯒꯗꯧꯕ ꯃꯤꯁꯤꯡꯗꯣ ꯑꯩꯈꯣꯏꯒꯤ ꯒꯣ ꯇꯨ ꯚꯤꯂꯦꯖꯇ ꯆꯠꯈꯤ ꯀꯥꯏꯅꯒ ꯍꯥꯔ ꯄꯤꯔꯛꯇꯕꯒꯤ ꯑꯩꯈꯣꯏ ꯏꯁꯨꯁꯤ ꯊꯣꯛꯈ꯭ꯔꯦ ꯍꯥꯏꯇꯥꯔꯦ꯫ ꯍꯧꯖꯤꯛ ꯑꯁꯨꯛ ꯌꯥꯝ ꯀꯟꯅ ꯑꯩꯈꯣꯏꯅ ꯆꯥꯎꯈꯠꯂꯕ ꯃꯇꯝꯁꯤꯗꯩꯁꯤꯗ, ꯄ꯭ꯂꯁ ꯄ꯭ꯔꯥꯏꯃꯥꯔꯤ ꯁꯦꯛꯇꯔꯗ ꯑꯣꯏꯖꯔꯒꯁꯨ ꯌꯥꯝꯅ ꯑꯩꯈꯣꯏ ꯃꯅꯤꯄꯨꯔꯗꯗꯤ ꯑꯦꯒ꯭ꯔꯦꯔꯤꯌꯟ ꯀꯩꯅꯣ ꯑꯣꯏꯕꯅꯤ, ꯁꯣꯁꯥꯏꯇꯤ ꯑꯣꯏꯕꯅꯤꯅ ꯃꯁꯤ ꯑꯦꯒ꯭ꯔꯤꯀꯜꯆꯔ ꯄꯣꯂꯤꯁꯤ ꯑꯃ ꯅꯤꯡꯊꯤꯖꯅ ꯂꯩꯔꯒ ꯃꯁꯤ ꯁ꯭ꯇ꯭ꯔꯤꯝꯂꯥꯏꯟ ꯇꯧꯕꯒꯤ ꯄꯣꯠꯁꯤ ꯑꯃ ꯂꯩꯇꯦ ꯍꯥꯏꯗꯅ ꯉꯁꯤ ꯐꯣꯡꯉꯛꯏꯁꯦ, ꯃꯁꯤ ꯑꯩꯈꯣꯏꯗ ꯀꯌꯥꯝ ꯌꯥꯝ ꯂꯥꯏꯕꯛ ꯊꯤꯕꯅꯦꯅ ꯂꯧꯕ ꯌꯥꯗꯣꯏꯅꯣ? ꯁꯤ ꯂꯥꯏꯕꯛ ꯊꯤꯕꯅꯤ꯫ ꯇꯁꯦꯡꯅ ꯍꯥꯏꯔꯒꯗꯤ ꯑꯩꯈꯣꯏꯒꯤ ꯁꯤꯗ ꯄꯥꯋꯔ ꯄꯥꯏꯕꯁꯤ ꯑꯇꯣꯞꯄ ꯀꯟꯁꯔꯟ ꯃꯌꯥꯝ ꯍꯧꯖꯤꯛ ꯍꯧꯖꯤꯛ ꯇꯧꯔꯤꯁꯤ ꯑꯗꯨꯃꯥꯏꯅ ꯑꯣꯚꯔꯗ꯭ꯔꯥꯐꯀꯤ ꯃꯔꯝ, ꯄꯥꯋꯔ ꯌꯦꯟꯅꯕꯒꯤ, ꯄꯩꯁꯥ ꯌꯦꯟꯅꯕꯒꯤ, ꯑꯗꯒꯤ ꯃꯨꯛꯅꯕꯒꯤ ꯇꯧꯔꯤꯉꯩꯁꯤꯗ ꯁꯨꯝ ꯑꯩꯈꯣꯏꯒꯤ ꯒꯚꯔꯅꯦꯟꯁꯀꯤ ꯏꯁꯨ ꯃꯌꯥꯝꯁꯦ, ꯁꯤ ꯇꯁꯦꯡꯅ ꯍꯥꯏꯔꯒꯗꯤ ꯒꯚꯔꯅꯦꯟꯁꯀꯤ ꯏꯁꯨꯅꯤ꯫ ꯑꯩꯈꯣꯏꯒꯤ ꯁꯤꯗ ꯁꯨꯡꯂꯩ ꯂꯩꯇꯦ ꯍꯥꯏꯕ ꯑꯣꯏꯔꯗꯤ ꯐꯔꯦ꯫ ꯂꯩꯕꯥꯛꯀꯤ ꯑꯣꯏꯅ ꯍꯟꯗꯛꯁꯦ ꯀꯩꯅꯣꯁꯤ, ꯍꯥꯔ ꯁꯥꯕꯁꯤ ꯁꯣꯔꯠꯐꯣꯜ ꯑꯃ ꯂꯩꯔꯦ꯫ ꯃꯌꯥꯝ ꯌꯦꯟꯊꯣꯛ ꯀꯣꯟꯅꯔꯣꯏ, ꯀꯣꯟꯅꯗꯅ ꯃꯌꯥꯝ ꯈꯤꯇꯪ ꯂꯤꯛꯅ ꯌꯦꯟꯅꯁꯤ ꯍꯥꯏꯕꯗꯨꯅ ꯋꯥ ꯑꯃꯅꯤ꯫ ꯂꯩꯅ ꯂꯩꯅ ꯌꯦꯟꯊꯣꯛꯄꯤꯗꯕꯗ ꯑꯣꯏꯔꯒꯗꯤ ꯒꯚꯔꯅꯦꯟꯁ ꯌꯥꯝ ꯊꯤꯅ ꯁꯣꯏꯔꯦ꯫ ꯑꯗꯨꯅ ꯁꯣꯏꯔꯤꯁꯤ ꯀꯩꯗꯧꯕꯩꯅꯣ ꯍꯥꯏꯗ ꯀꯟꯁꯔꯟ ꯑꯣꯏꯗꯕ, ꯁꯔꯀꯥꯔ ꯄꯥꯏꯔꯤ ꯀꯥꯡꯕꯨꯁꯤ ꯀꯟꯁꯔꯟ ꯑꯣꯏꯗꯕ, ꯀꯩꯅꯣ, ꯁꯨꯝꯕ ꯏꯁꯨꯁꯤꯡꯁꯤꯗ, ꯄ꯭ꯔꯖꯥꯒꯤ ꯑꯣꯏꯕ ꯏꯁꯨꯁꯤꯡꯁꯤꯗ, ꯄ꯭ꯔꯖꯥꯒꯤ ꯑꯣꯏꯕ ꯏꯁꯨ ꯑꯁꯤꯒꯤ ꯗꯦꯐꯤꯅꯦꯁꯟꯁꯨ ꯑꯃꯨꯛ ꯈꯦꯠꯅꯕ꯫ ꯑꯩꯈꯣꯏ ꯃꯅꯤꯄꯨꯔꯒꯤ ꯑꯣꯏꯅ ꯄꯨꯂꯞ ꯈꯔ ꯈꯔ ꯂꯣꯏꯅꯃꯛ ꯁꯤꯚꯤꯜ ꯁꯣꯁꯥꯏꯇꯤꯒꯤꯅꯤ ꯈꯪꯗꯦ, CSO ꯀꯥꯡꯕꯨꯅꯤ ꯈꯪꯗꯦ, ꯍꯧꯖꯤꯛ ꯍꯥꯏ ꯀꯥꯟꯁꯤꯗ ꯉꯁꯥꯏꯒꯤ ꯏꯔꯥꯡ ꯊꯣꯛꯑꯝꯗꯥꯏꯗ ꯑꯗꯨꯝ ꯍꯧꯕꯒꯤ ꯃꯑꯣꯡ ꯆꯪꯉꯤꯗꯅ꯫ ꯁꯨꯃꯥꯏꯅ ꯇꯧꯗꯅ ꯑꯩꯈꯣꯏ ꯄꯨꯂꯞ ꯑꯣꯏꯅ ꯚꯤꯖꯤꯂꯦꯟ ꯑꯣꯏꯃꯤꯟꯅꯔꯒ ꯂꯣꯏꯅꯃꯛ ꯌꯦꯡꯁꯤꯜꯂꯒ ꯁꯔꯀꯥꯔ ꯒꯚꯔꯅꯦꯟꯁꯁꯤ ꯐꯖꯅ ꯂꯩꯍꯟꯁꯤ, ꯁꯣꯔꯣꯛ ꯌꯥꯗꯕꯁꯤ ꯁꯦꯝꯁꯤ, ꯑꯗꯒꯤ ꯂꯩꯔꯥꯏ ꯊꯣꯟꯕꯁꯨ ꯊꯣꯟꯁꯤꯅ ꯄꯨꯂꯞ ꯈꯟꯃꯤꯟꯅꯔꯀꯥꯟꯗ ꯂꯩꯕꯥꯛ ꯅꯨꯡꯉꯥꯏꯗꯣꯏꯅꯤꯅ꯫ ꯍꯧꯖꯤꯛꯀꯤꯁꯤꯅ ꯑꯁꯤꯅ NSAꯅ ꯀꯩꯅꯣꯝ ꯍꯥꯏꯔꯦ ꯍꯥꯏ ꯀꯥꯟꯗ ꯄꯨꯡ ꯍꯧꯕꯒꯤ ꯃꯅꯤꯄꯨꯔꯒꯤ ꯑꯗꯨꯃꯥꯏꯅ ꯇꯧ ꯂꯩꯔꯦꯕ ꯁꯨꯝ꯫ ꯍꯣꯏ, ꯍꯣꯏ꯫ ꯑꯗꯣ ꯃꯌꯥꯝ ꯐꯥꯒꯤ ꯇꯧꯅꯕ ꯌꯥꯎꯕ ꯀꯥꯟꯁꯤꯗ ꯑꯩꯈꯣꯏꯒꯤ ꯅꯦꯁꯅꯦꯂꯤꯖꯝꯗꯒꯤ ꯑꯩꯈꯣꯏꯒꯤ ꯀꯟꯁꯔꯟꯁꯤ ꯏꯁꯨ ꯈꯔꯗꯤ ꯍꯦꯟꯗ꯭ꯔꯦ ꯍꯥꯏꯕ ꯄꯣꯠꯁꯤ ꯌꯥꯎꯕꯁꯤ ꯇꯧꯍꯟꯗꯅ, ꯀꯩꯅꯣ ꯂꯣꯏ ꯆꯥꯏꯊꯣꯔꯛꯀꯥꯟꯗ ꯏꯁꯨ ꯃꯌꯥꯝꯁꯤ ꯂꯣꯏꯅꯃꯛ ꯏꯀ꯭ꯋꯦꯂꯤ ꯀꯟꯁꯔꯟ ꯑꯣꯏꯔꯀꯥꯟꯁꯤꯗ, ꯑꯄꯤꯛꯄꯗꯒꯤ ꯑꯆꯧꯕ ꯃꯌꯥꯝꯁꯤ ꯂꯣꯏꯅꯃꯛ ꯆꯨꯝꯃꯛꯑꯀꯥꯟꯁꯤꯗ ꯑꯩꯈꯣꯏ ꯂꯩꯕꯥꯛ ꯄꯨꯂꯞ ꯅꯨꯡꯉꯥꯏꯗꯣꯏꯅꯤꯅ꯫ ꯑꯩꯈꯣꯏꯅ ꯍꯥꯏꯔꯀꯥꯟꯁꯤꯗ ꯑꯩꯈꯣꯏꯒꯤ stitch in time save time, ꯈꯣꯡꯒ꯭ꯔꯥꯎ ꯃꯆꯦꯠ ꯑꯃ ꯁꯦꯒꯥꯏ ꯊꯥꯗꯣꯛꯑꯣ, ꯑꯇꯩ ꯌꯦꯡ ꯂꯩꯔꯣ ꯍꯥꯏꯔꯀꯥꯟꯗ ꯁꯦꯒꯥꯏꯔꯛꯄꯅ ꯑꯃ ꯍꯦꯟꯖꯜꯂꯛꯀꯗꯣꯏꯅꯤ꯫ ꯑꯗ ꯍꯦꯟꯖꯟꯕꯁꯤ ꯌꯧꯔꯛꯇ꯭ꯔꯤꯉꯩꯗ ꯑꯀꯨꯞꯄ ꯏꯁꯨ ꯃꯌꯥꯝꯗꯨꯁꯨ ꯍꯥꯟꯅ ꯃꯦꯟ ꯇꯧꯍꯧꯁꯤ ꯍꯥꯏꯕꯁꯤ, ꯍꯥꯟꯅ ꯁꯦꯝꯗꯣꯛꯍꯧꯁꯤ, ꯆꯨꯝꯅꯕ ꯑꯆꯨꯝꯕ ꯂꯝꯕꯦꯟ ꯊꯥꯍꯧꯁꯤ ꯍꯥꯏꯕꯁꯤ ꯈꯟꯐꯝ ꯊꯣꯛꯄꯅꯤ ꯄꯨꯂꯞꯀꯤ ꯑꯣꯏꯅ ꯑꯃ꯫ ꯍꯣꯏ꯫ ꯏꯁꯝ ꯁꯝꯅ ꯍꯥꯏꯔꯕꯗ ꯃꯅꯤꯄꯨꯔꯗꯤ ꯃꯥꯏꯀꯩ ꯈꯨꯗꯤꯡꯗ ꯌꯦꯡꯕꯗ ꯑꯗꯨꯝ ꯋꯥꯊꯣꯛꯀꯤ ꯋꯥꯊꯣꯛ ꯉꯥꯛꯇꯅꯤ, ꯑꯋꯥꯠꯄꯒꯤ ꯑꯋꯥꯠꯄ ꯉꯥꯛꯇꯅꯤ ꯍꯥꯏꯕ ꯇꯥꯔꯦ ꯃꯁꯤ꯫ ꯑꯗꯨꯅ ꯁꯨꯞꯆꯜꯂꯛꯑꯒ ꯑꯩꯈꯣꯏꯅ ꯊꯝꯖꯅꯤꯡꯉꯤꯁꯤ, ꯑꯩꯈꯣꯏꯒꯤ ꯂꯩꯔꯤꯕ ꯑꯩꯈꯣꯏꯒꯤ ꯀꯩꯅꯣꯒꯤ ꯐꯥꯏꯅꯥꯟꯁꯤꯌꯦꯜꯒꯤ ꯀ꯭ꯔꯥꯏꯁꯤꯁꯄꯨ ꯑꯣꯏꯔꯣ, ꯔꯥꯖꯅꯤꯇꯤ ꯀ꯭ꯔꯥꯏꯁꯤꯁꯄꯨ ꯑꯣꯏꯔꯣ, ꯍꯥꯔ ꯐꯪꯗꯕꯒꯤꯕꯨ ꯑꯣꯏꯔꯣ, ꯏꯚꯟ CSOꯁꯤꯡꯅ ꯉꯔꯥꯡ ꯏꯟꯗꯤꯌꯥꯒꯤ ꯗꯤꯚꯥꯏꯁꯤꯚ ꯄꯣꯂꯤꯁꯤꯒꯤ ꯃꯥꯌꯣꯛꯇ ꯌꯥꯝ ꯀꯟꯅ ꯑꯩꯈꯣꯏꯒꯤ ꯀꯩꯅꯣꯗꯒ ꯀ꯭ꯋꯥꯀꯩꯊꯦꯜ ꯕꯖꯥꯔꯗ ꯑꯃꯨꯀꯣꯒꯤ ꯀꯩꯅꯣ ꯑꯣꯐꯤꯁ ꯃꯃꯥꯡꯗꯒ ꯙꯔꯅꯥ ꯇꯧꯒꯦ꯫ ꯂꯩꯔꯤꯕ ꯏꯁꯨ ꯃꯌꯥꯝꯁꯤꯡꯁꯤ ꯑꯗꯨꯝ ꯂꯤꯁꯥꯡꯁꯤꯠꯅ ꯂꯩꯗꯨꯅ ꯂꯥꯛꯑꯕꯅꯤ꯫ ꯁꯣꯂꯨꯁꯟ ꯑꯝꯇ ꯉꯁꯤ ꯐꯥꯎꯗ ꯁꯤꯃꯗꯤ ꯂꯩꯈꯥꯏ ꯇꯥꯔꯦ ꯍꯥꯏꯕ ꯑꯝꯇ ꯑꯩꯈꯣꯏ ꯃꯅꯤꯄꯨꯔꯁꯤꯗ ꯂꯩꯇꯕꯅꯤꯅ ꯃꯁꯤ ꯀꯅꯥꯅ ꯌꯦꯡꯁꯤꯟꯕꯤꯐꯝ ꯊꯣꯛꯄꯅꯣ? ꯑꯩꯈꯣꯏꯒꯤ ꯋꯥꯈꯜꯗꯗꯤ ꯄꯨꯝꯅꯃꯛꯀꯤ ꯆꯪꯉꯤ ꯍꯥꯏꯇꯥꯔꯦ꯫ ꯂꯩꯉꯥꯛꯂꯣꯏꯁꯤꯡꯒꯤꯁꯨ ꯆꯪꯉꯤ, CSOꯁꯤꯡꯒꯤꯁꯨ ꯆꯪꯉꯤ, ꯃꯤꯌꯥꯝꯒꯤꯁꯨ ꯆꯪꯉꯤ, ꯑꯗꯨꯒ ꯊꯕꯛ ꯇꯧꯔꯤꯕ ꯑꯩꯈꯣꯏꯒꯤ ꯒꯚꯔꯟꯃꯦꯟꯠꯀꯤ ꯊꯕꯛ ꯇꯧꯔꯤꯕ ꯄꯨꯂꯞ ꯑꯩꯈꯣꯏꯒꯤ ꯆꯨꯡꯁꯤꯟꯅꯕ ꯑꯃ ꯆꯪꯉꯤ꯫ ꯑꯗꯨꯒ ꯆꯨꯡꯁꯤꯟꯅꯔꯀꯥꯟꯗ ꯃꯁꯤꯒꯤ ꯁꯣꯂꯨꯁꯟ ꯑꯃ, ꯂꯣꯡ ꯂꯥꯁꯇꯤꯡ ꯑꯣꯏꯕ ꯁꯣꯂꯨꯁꯟ ꯑꯃ ꯄꯨꯊꯣꯛꯇ꯭ꯔꯤ ꯃꯈꯩꯗꯤ ꯑꯗꯨꯝ ꯇꯦꯛ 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 ꯑꯗꯨꯝ ꯑꯩꯈꯣꯏꯁꯦ ꯑꯗꯨꯝ ꯊꯦꯡꯈꯥꯡ ꯀꯌꯥꯗ ꯑꯗꯨꯝ ꯋꯥ ꯑꯗꯨꯝ ꯂꯩꯈꯤꯅꯤ ꯍꯥꯏꯕ ꯋꯥꯐꯝ꯫ ꯑꯩꯈꯣꯏꯒꯤ ꯄꯨꯂꯞꯀꯤ ꯑꯣꯏꯅ ꯊꯕꯛ ꯇꯧꯃꯤꯟꯅ ꯀꯥꯟꯁꯤꯗ ꯁꯝꯅ ꯍꯥꯏꯔꯒ ꯑꯩꯈꯣꯏ ꯂꯩꯀꯥꯏꯒꯤ ꯍꯥꯏꯔꯣ, ꯂꯩꯀꯥꯏꯒꯤ ꯀꯩꯅꯣꯁꯤꯗ ꯀ꯭ꯂꯕꯅ ꯄꯨꯈ꯭ꯔꯤ ꯑꯃ ꯁꯦꯝꯁꯦꯅ ꯑꯩꯈꯣꯏ ꯄꯩꯁꯥ ꯈꯥꯏꯅꯔꯒ ꯄꯨꯈ꯭ꯔꯤ ꯁꯦꯝ ꯀꯥꯟꯗꯨꯗ ꯑꯩꯈꯣꯏ ꯂꯣꯏꯅ ꯄꯩꯁꯥꯗꯣ ꯀꯅꯥ ꯄꯥꯏꯈ꯭ꯔꯦ, ꯂꯣꯏꯅ ꯀꯨꯞꯅ ꯌꯦꯡꯅꯤꯡꯉꯒꯅꯦꯕ꯫ ꯍꯧꯖꯤꯛꯁꯤꯅ ꯑꯩꯈꯣꯏ ꯁꯔꯀꯥꯔꯒꯤ ꯂꯩꯕ ꯄꯩꯁꯥꯁꯤ ꯃꯌꯥꯝ ꯀꯩꯅꯣꯒꯤ, ꯑꯩꯈꯣꯏ ꯄꯩꯁꯥꯅꯤ ꯈꯟꯗꯦꯕ ꯁꯨꯝ꯫ ꯈꯟꯗꯦ꯫ ꯃꯌꯥꯝ ꯑꯁꯤ ꯂꯣꯏꯅꯃꯛ ꯂꯧꯊꯣꯛꯅꯕ ꯌꯥꯕꯅꯤ, ꯃꯥꯅ ꯍꯩꯖꯅ ꯇꯧꯖꯔꯤꯅꯤ꯫ ꯃꯤ ꯑꯃꯅ ꯍꯦꯛꯇ ꯀꯥꯔ ꯑꯆꯧꯕ ꯑꯃ ꯇꯣꯡꯉ ꯂꯥꯛꯄꯁꯤꯗ ꯀꯥꯏꯗ ꯄꯥꯏꯔꯛꯏꯅꯣ ꯍꯥꯏꯁꯦ, ꯑꯩꯈꯣꯏ ꯄꯩꯁꯥ ꯑꯣꯏꯔꯝꯒꯗ꯭ꯔꯥ ꯍꯥꯏꯁꯦ ꯈꯟꯗꯦꯕ꯫ ꯑꯗ ꯉꯁꯥꯏꯒꯤ ꯑꯩꯈꯣꯏꯅ ꯂꯩꯀꯥꯏꯒꯤ ꯁꯦꯝ ꯀꯥꯟꯗꯨꯗ, ꯀ꯭ꯂꯕꯀꯤ ꯁꯦꯝ ꯀꯥꯟꯗꯨꯗ ꯄꯩꯁꯥ ꯑꯃꯅ ꯀꯩꯅꯣ ꯇꯧꯔꯦ, ꯃꯌꯨꯝꯗ ꯍꯦꯛꯇ ꯈꯟꯅꯗꯣꯏꯕ꯫ ꯁ꯭ꯀꯨꯇꯔ ꯑꯃ ꯊꯧꯈ꯭ꯔꯦ ꯍꯥꯏꯔꯒꯗꯤ ꯍꯦꯛꯇ, "ꯑꯦ, ꯀꯃꯥꯏꯅ ꯇꯧꯔꯤꯅꯣ?" ꯍꯥꯏꯅ ꯍꯪꯅꯤꯗꯅ꯫ ꯁꯤ ꯄꯣꯠꯁꯦ ꯑꯩꯈꯣꯏ ꯁꯨꯡꯍꯪ ꯍꯪꯗꯦꯕ ꯁꯨꯝ꯫ ꯀꯃꯥꯏꯅ ꯇꯧꯗꯅ ꯀꯥꯏꯗꯩ ꯄꯥꯏ ꯄꯩꯁꯥꯅꯣ? ꯀꯩꯅꯣ, ꯃꯥꯅ ꯄꯥꯏꯔꯤ ꯄꯩꯁꯥꯁꯤ ꯑꯩꯈꯣꯏꯁꯤ ꯏꯟꯗꯁꯇ꯭ꯔꯤ ꯂꯩꯕ ꯂꯩꯕꯥꯛꯁꯨ ꯅꯠꯇꯦ꯫ ꯄꯥꯏꯔꯤ ꯄꯩꯁꯥꯁꯤ ꯑꯩꯈꯣꯏ ꯃꯌꯥꯝ ꯄꯩꯁꯥꯗꯩ ꯑꯣꯏꯔꯝꯒꯅꯤ ꯍꯥꯏꯁꯤ ꯈꯟꯗꯦꯕ ꯑꯩꯈꯣꯏ꯫ ꯈꯟꯖꯟꯗꯕ꯫ ꯑꯗꯨ ꯁꯤ ꯈꯜꯂꯀꯥꯟꯗ ꯃꯌꯥꯝꯅ ꯄꯨꯂꯞꯀꯤ ꯑꯣꯏꯅ ꯀꯣꯟꯁꯤꯌꯁ ꯑꯣꯏꯃꯤꯟꯅꯔꯒ, ꯄꯨꯂꯞꯀꯤ ꯑꯣꯏꯅ ꯑꯋꯦꯔ ꯑꯣꯏꯃꯤꯟꯅꯔꯒ ꯁꯤ ꯃꯌꯥꯝꯁꯤ ꯂꯣꯏꯅꯃꯛ ꯆꯨꯝꯍꯟꯁꯤ ꯍꯥꯏꯕꯁꯤ ꯈꯜꯂꯀꯥꯟꯁꯤꯗ, ꯁꯨꯃꯥꯏꯅ ꯇꯧꯔ ꯁꯝꯅ ꯍꯥꯏꯔꯒ ꯑꯩꯈꯣꯏꯒꯤ ꯁ꯭ꯀꯨꯜ ꯀꯣꯂꯦꯖꯁꯤꯡꯁꯤꯗ ꯑꯣꯖꯥ ꯀꯥꯗ꯭ꯔꯦ ꯍꯥꯏ ꯀꯥꯟꯁꯤꯗ ꯄ꯭ꯔꯖꯥꯅ ꯑꯣꯏꯅ ꯀꯟꯁꯔꯟ ꯑꯣꯏꯐꯝ ꯊꯣꯛꯄꯅꯦꯕ꯫ ꯆꯠꯂꯒ ꯀꯩꯗꯧꯕꯩꯗꯃꯛ ꯀꯥꯗ꯭ꯔꯤꯁꯦ? ꯑꯗ ꯁꯥꯇ꯭ꯔꯁꯨ ꯀꯥꯔꯛꯇ꯭ꯔꯦ, ꯑꯣꯖꯥꯁꯨ ꯀꯥꯔꯛꯇ꯭ꯔꯦ, ꯑꯗꯨ ꯀꯩꯗꯧꯕꯩ ꯇꯧꯔꯤꯅꯣ? ꯄꯩꯁꯥꯗꯤ ꯀꯥꯏꯗ ꯆꯠꯂꯤꯅꯣ? ꯍꯥꯏ ꯀꯥꯏꯁꯦ ꯑꯩꯈꯣꯏ ꯍꯪꯐꯝ ꯊꯣꯛꯄꯅꯤꯅ꯫ ꯁꯤꯒꯤ ꯄꯣꯠꯁꯤ ꯏꯍꯪ ꯍꯪꯅꯗꯕꯒꯤ, ꯍꯪꯅꯗꯦ ꯍꯥꯏꯇꯥꯔꯦ꯫ ꯑꯗ ꯍꯪꯕꯁꯤ ꯉꯁꯥꯏ ꯍꯥꯏꯗꯅ, ꯉꯁꯥꯏꯒꯤ ꯑꯁꯣꯝꯗ ꯕꯥꯎꯟꯗꯔꯤ ꯍꯦꯟꯗꯣꯛꯈ꯭ꯔꯦ, ꯄꯤꯂꯔ ꯑꯃ ꯌꯨꯡꯉꯝꯃꯦ ꯍꯥꯏ ꯀꯥꯟꯗꯗꯤ ꯋꯨꯡ ꯍꯧꯃꯤꯟꯅꯔꯒ ꯑꯗꯨꯝ ꯁ꯭ꯋꯥꯏ ꯑꯃꯨꯛ ꯃꯥꯡꯈꯤꯕ꯫ ꯁ꯭ꯋꯥꯏ ꯑꯃꯨꯛ ꯃꯥꯡꯈꯤꯕ, ꯑꯗꯨꯃꯥꯏꯅ ꯇꯧ ꯂꯩꯔꯦ꯫ ꯍꯣꯏ꯫ ꯌꯥꯝ ꯅꯨꯡꯉꯥꯏꯖꯩ ꯇꯥꯃꯣꯅ ꯉꯁꯤ ꯇꯣꯝ ꯇꯤꯚꯤꯒꯤ The Morning Talk Raising the Voice ꯊꯧꯔꯝꯗ ꯂꯦꯡꯁꯤꯟꯕꯤꯔꯒ ꯉꯁꯤ ꯐꯣꯡꯅꯔꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯆꯦꯁꯤꯡ ꯃꯇꯥꯡꯗ ꯋꯥꯈꯜꯂꯣꯟ ꯈꯔ ꯊꯝꯕꯤꯔꯝꯕ ꯇꯥꯃꯣꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯑꯣꯏꯅꯗꯤ ꯃꯇꯥꯡ ꯁ꯭ꯋꯥꯏꯁꯤꯗ ꯇꯣꯝ ꯇꯤꯚꯤꯒꯤ The Morning Talk Raising the Voice ꯂꯣꯏꯁꯤꯟꯖꯕꯒ ꯂꯣꯏꯅꯅ ꯃꯤꯠꯌꯦꯡ ꯇꯥꯕꯤ ꯄꯨꯝꯅꯃꯛꯄꯨ ꯑꯃꯨꯛ ꯍꯟꯅ ꯈꯨꯔꯨꯝꯖꯔꯤ꯫